ꯃꯩ ꯊꯥꯗꯣꯛꯑꯝꯃꯤꯁꯤꯕꯨ ꯀꯩꯒꯤꯅꯣ ꯃꯥꯅ? ꯆꯥꯛ ꯊꯣꯡꯉꯣꯅ ꯊꯝꯃꯒ꯫ ꯆꯥꯛꯈꯨꯝꯃꯥꯡ ꯃꯩ ꯆꯥꯛꯄꯁꯤꯗ ꯑꯩꯒꯤ ꯏꯆꯥꯅꯨꯄꯤꯗꯨꯁꯨ ꯆꯥꯛꯄꯗꯒ ꯌꯥꯎꯈ꯭ꯔꯕꯖꯥꯠꯂꯣ? ꯁꯤꯔꯦ, ꯋꯥꯟꯗꯔꯦꯗ꯫ ꯏꯟꯖꯦꯛꯁꯟ ꯑꯝꯇ ꯀꯥꯞꯈꯤꯁꯦ꯫ ꯑꯩꯅ ꯅꯥꯔꯤꯕ ꯑꯅꯥꯕꯁꯦ ꯗꯤꯡꯒ ꯗꯤꯡꯒ ꯂꯥꯏꯅꯥꯅꯦ, ꯖꯒꯣꯏ ꯁꯥꯕ ꯅꯠꯇꯦ ꯑꯩꯒꯤꯁꯦ꯫ ꯍꯦ, ꯃꯤꯅ ꯅꯥꯔꯒ ꯅꯪꯅ ꯅꯣꯛꯏꯗꯣ ꯀꯩꯒꯤꯅꯣ? ꯅꯣꯛꯇ꯭ꯔꯗꯤ ꯀꯩꯅꯣ? ꯍꯥꯏꯔꯤꯕ ꯂꯩꯕꯥꯛ ꯑꯁꯤꯗ ꯗꯤꯡꯒ ꯗꯤꯡꯒ ꯍꯥꯏꯔꯤꯕ ꯂꯥꯏꯅꯥ ꯑꯁꯤ ꯁꯟꯗꯣꯛꯄ ꯍꯧꯔꯦ꯫ ꯃꯁꯤ ꯅꯥꯕꯒꯤ ꯃꯑꯣꯡ ꯑꯁꯤ ꯍꯛꯆꯥꯡ ꯄꯨꯝꯅꯃꯛ ꯑꯁꯤ ꯂꯦꯡ ꯑꯣꯠꯇꯨꯅ ꯖꯒꯣꯏ ꯁꯥ ꯀꯔꯤ ꯑꯅꯥꯕꯅꯣꯅꯦ? ꯖꯒꯣꯏ ꯁꯥ ꯁꯥꯗꯅ ꯅꯥꯏ ꯍꯥꯏꯁꯤꯕꯣ? ꯑꯣꯟꯊꯣꯛꯅ ꯊꯥꯖꯈꯤꯗ꯭ꯔꯦꯗ꯫ ꯆꯩ ꯋꯥꯠꯄꯒꯤ ꯑꯅꯥꯕꯅꯤ꯫ ꯏꯁ, ꯑꯩꯈꯣꯏꯒꯤ ꯃꯅꯤꯄꯨꯔꯁꯤꯗꯁꯨ ꯄꯥꯛ ꯁꯟꯅ ꯁꯟꯗꯣꯔꯛꯑꯝꯕ ꯌꯥꯏ ꯀꯥꯏꯅꯒ ꯍꯥꯏꯔꯤꯁꯤꯅ ꯀꯃꯥꯏꯅ ꯇꯧꯕꯅꯣ ꯁꯤꯅ? ꯑꯣꯟꯊꯣꯛꯅ ꯇꯟꯈ꯭ꯔꯦꯗ꯫ ꯑꯃ ꯇꯧꯏ, ꯑꯃ ꯇꯧꯏ, ꯑꯩꯈꯣꯏꯒꯤ ꯂꯩꯕꯥꯛꯁꯤꯅ ꯍꯥꯟꯅ ꯍꯦꯛꯇ ꯃꯀꯣꯛ ꯊꯪꯕ꯫ ꯈꯪꯖ ꯂꯥꯛꯆꯗꯦꯗ꯫ ꯑꯅꯧ ꯑꯅꯧꯕꯒꯤ ꯑꯅꯥꯕꯁꯦ ꯑꯩ ꯈꯪꯗꯦ, ꯀꯣꯛꯀ ꯉꯥꯎꯏꯗ꯫ ꯖꯒꯣꯏ ꯁꯥꯔꯒ ꯅꯥꯏ ꯍꯥꯏꯔꯤꯁꯤꯕꯨ ꯀꯔꯤꯅꯣ ꯁꯤꯕꯣ? ꯑꯁ, ꯖꯥꯠ ꯖꯥꯠꯅꯤꯗ꯫ ꯑꯩꯒꯤ ꯏꯆꯥꯅꯨꯄꯤꯁꯨ ꯖꯒꯣꯏ ꯌꯥꯝ ꯁꯥꯏꯀꯣ, ꯑꯗꯣ ꯃꯥꯗꯤ ꯔꯤꯜꯁ ꯅꯝꯕꯅꯦ ꯍꯥꯏꯕ꯫ ꯃꯣꯏꯒꯤ ꯍꯧꯖꯤꯛꯀꯤ ꯂꯥꯏꯅꯥꯗꯣ ꯑꯣꯏꯔꯝꯒꯗ꯭ꯔꯥꯅꯦ? ꯑꯣꯏꯔꯝꯃꯣꯏꯗ, ꯊꯥꯖꯗꯦꯕ꯫ ꯉꯥꯏꯈꯣ, ꯉꯥꯏꯈꯣ, ꯀꯩꯅꯣꯃ ꯍꯥꯏꯒꯦ꯫ ꯀꯩꯅꯣ, ꯀꯩꯅꯣ, ꯍꯦꯛꯇ ꯍꯥꯏꯔꯛꯎ꯫ ꯏꯁ, ꯍꯔꯦ ꯕꯤꯁꯅꯨ, ꯍꯔꯦ ꯕꯤꯁꯅꯨ꯫ ꯑꯦ, ꯍꯔꯦ ꯕꯤꯁꯅꯨ ꯍꯥꯏꯁꯤꯕꯨ ꯑꯥꯔꯊ ꯊꯣꯛꯄ꯭ꯔꯣ? ꯑꯩ ꯈꯪꯗꯦꯗ, ꯄꯥꯈꯠꯄꯩ ꯍꯥꯏꯕꯅꯦ꯫ ꯀꯔꯤꯅꯣ ꯑꯁꯤꯗ ꯑꯃꯨꯛ ꯖꯒꯣꯏ ꯁꯥ ꯂꯩꯔꯝꯃꯤꯁꯤꯕꯣ? ꯅꯠꯇꯦ, ꯑꯁꯨꯛ ꯊꯦꯡꯈ꯭ꯔꯕ ꯑꯍꯤꯡꯁꯤꯗ ꯐ꯭ꯔꯤꯖ ꯃꯈꯣꯡꯗ ꯖꯒꯣꯏ ꯁꯥꯔꯤꯁꯦ ꯀꯩꯅꯣ ꯍꯥꯏꯕꯅꯤꯗ ꯃꯥꯅ꯫ ꯑꯩꯅꯦ, ꯊꯋꯥꯏꯒꯁꯦ ꯃꯄꯥꯟ ꯊꯣꯛꯀꯦ ꯇꯧꯋꯦꯕ꯫ ꯏꯃꯥꯒꯤ ꯐꯖꯕꯤ, ꯇꯥꯕ꯭ꯔꯣ ꯏꯃꯥꯅ ꯍꯥꯏꯔꯤꯁꯦ? ꯅꯠꯇꯦ, ꯀꯔꯤꯒꯤꯅꯣ ꯅꯪꯅ ꯄꯨꯡ 12 ꯇꯥꯕ ꯃꯇꯝꯁꯤꯗ ꯐ꯭ꯔꯤꯖ ꯃꯈꯣꯡꯗ ꯖꯒꯣꯏ ꯁꯥꯔꯤꯗꯨꯕꯣ? ꯏꯃꯥꯒꯤ ꯐꯖꯕꯤ, ꯅꯪꯕꯨ ꯀꯩꯗꯧꯔꯒꯦ? ꯑꯦ, ꯏꯃꯥ, ꯀꯩꯁꯨꯝ ꯇꯧꯗꯦꯃꯤ꯫ ꯐ꯭ꯔꯤꯖꯇ ꯏꯁꯤꯡ ꯂꯧꯊꯣꯛꯑꯒ ꯊꯛꯀꯦ ꯇꯧꯕ, ꯑꯗꯨꯗ ꯖꯒꯣꯏ ꯁꯥꯅꯤꯡꯉꯛꯄ꯫ ꯁꯨꯝ ꯐ꯭ꯔꯤꯖꯇ ꯏꯁꯤꯡ ꯂꯧꯊꯣꯛꯑ ꯊꯛꯄꯗꯣ ꯄꯛꯆꯕ꯭ꯔꯥ ꯌꯦꯡꯕꯅꯦꯕ ꯖꯒꯣꯏ ꯁꯥꯔꯒ꯫ ꯀꯩꯝ ꯇꯧꯗꯦ, ꯀꯩꯝ ꯇꯧꯗꯦ꯫ ꯏꯃꯥ, ꯇꯨꯝꯃꯨꯔꯣ꯫ ꯑꯩꯁꯨ ꯏꯁꯤꯡ ꯈꯧꯔꯥꯡꯃꯟꯗꯅ ꯍꯧꯒꯠꯂꯛꯄꯅꯦ꯫ ꯑꯩꯁꯨ ꯇꯨꯝꯃꯨꯔꯗꯕꯅꯦ ꯏꯁꯤꯡ ꯊꯛꯑꯒ꯫ ꯍꯣꯏꯅꯦ, ꯐ꯭ꯔꯤꯖꯇꯒꯤ ꯏꯁꯤꯡ ꯂꯧꯊꯣꯛꯑ ꯊꯛꯄꯗꯨꯕꯨ ꯖꯒꯣꯏ ꯁꯥꯗꯗꯤ ꯌꯥꯗꯕ꯭ꯔꯣ ꯅꯪꯕꯣ? ꯍꯥ? ꯄꯨꯡꯁꯤꯅꯒ 12 ꯇꯥꯁꯜꯂꯛꯑꯦ꯫ ꯑꯗꯒꯤꯗ ꯐ꯭ꯔꯤꯖꯁꯤꯒꯤ ꯃꯃꯥꯡꯗ ꯖꯒꯣꯏ ꯁꯥꯔ ꯂꯩꯔꯝꯕꯗꯨꯗꯗꯤ ꯏꯃꯥꯗꯤ, ꯏꯃꯥ ꯏꯄꯦꯝꯃ, ꯊꯋꯥꯏꯒꯁꯦ ꯃꯄꯥꯟ ꯊꯣꯛꯀꯦ ꯇꯧꯏ꯫ ꯇꯧꯅꯨ, ꯇꯧꯅꯨ꯫ ꯊꯦꯡꯉꯛꯑꯀꯥꯟꯗꯅꯦ ꯅꯪꯒꯤ ꯃꯇꯥꯡ ꯃꯇꯝ ꯆꯥꯗꯅ ꯖꯒꯣꯏ ꯁꯥꯕꯤꯗꯣ ꯇꯧꯔꯛꯀꯅꯨ꯫ ꯃꯤꯍꯨꯟꯁꯦ ꯑꯥ ꯌꯧꯏ, ꯏꯃꯥ꯫ ꯏꯃꯥ, ꯑꯩꯅ ꯈ꯭ꯋꯥꯏ ꯁꯥꯎꯕꯁꯦ ꯖꯒꯣꯏ ꯁꯥꯕꯗ ꯊꯤꯡꯉꯛꯄ ꯃꯤꯁꯤꯡꯁꯦ ꯑꯩꯒꯤꯗꯤ ꯌꯦꯛꯅꯕ ꯉꯥꯛꯇꯅꯦꯕ꯫ ꯖꯒꯣꯏ ꯁꯥꯕꯗꯅꯦ ꯊꯤꯡꯕꯤꯔꯛꯀꯅꯣ꯫ ꯗꯦꯃꯣꯀ꯭ꯔꯦꯁꯤ ꯆꯠꯄ ꯂꯩꯕꯥꯛꯅꯤ ꯀꯩꯗꯧꯔꯒꯦ? ꯐꯟꯗꯥꯃꯦꯟꯇꯦꯜ ꯔꯥꯏꯠ ꯀꯥꯏꯗꯣ ꯇꯝꯃꯛꯇ꯭ꯔꯣ, ꯏꯃꯥ? ꯍꯧꯔꯛꯀꯅꯨ꯫ ꯑꯩꯉꯣꯟꯗꯅꯦ ꯖꯒꯣꯏ ꯁꯥꯕꯗ ꯊꯤꯡꯉꯛꯄ ꯃꯤꯁꯤꯡꯁꯦ ꯑꯩ ꯌꯦꯛꯅꯕ ꯉꯥꯛꯇꯅꯤ, ꯈꯪꯉꯕ? ꯏꯁ, ꯁꯤꯗꯤ ꯃꯑꯣꯡ ꯑꯃꯅꯤꯅ꯫ ꯄꯦꯠꯀ ꯍꯥꯏꯗꯣꯛꯑꯒ ꯆꯪꯈ꯭ꯔꯦꯁꯦ ꯌꯦꯡꯉꯨꯅꯦ꯫ ꯑꯩꯉꯣꯟꯗꯒ ꯇꯛꯁꯜꯂꯝꯃꯗꯅ꯫ ꯀꯔꯤꯅꯣ ꯁꯤꯕꯣ? ꯑꯁꯨꯃꯥꯏꯅ ꯇꯧꯔꯝꯕ ꯏꯆꯥ ꯅꯠꯇꯦꯅꯦ ꯁꯦ꯫ ꯑꯍꯤꯡ ꯅꯣꯡꯌꯥꯏ ꯈꯪꯗꯦ, ꯑꯃ ꯈꯪꯗꯦ, ꯁꯥꯈꯤꯕꯁꯤꯅ ꯁꯥꯈꯤꯕꯁꯤꯅ ꯖꯒꯣꯏꯁꯦ꯫ ꯀꯔꯤꯅꯣ ꯇꯧꯔꯤꯁꯤꯕꯣ? ꯑꯩꯕꯨ ꯗꯣꯛꯇꯔ ꯌꯦꯡꯒꯗ꯭ꯔꯣ ꯁꯤꯕꯣ? ꯃꯥꯒꯤ ꯐꯣꯟ ꯑꯁꯦ ꯍꯦꯛ ꯄꯥꯏꯔꯤꯕ ꯃꯈꯩꯗꯤꯅꯦ, ꯂꯥꯏꯅꯥꯁꯦ ꯍꯦꯟꯖꯜꯂꯛꯇꯧꯔꯤ꯫ ꯌꯦꯡꯉꯨꯅꯦ ꯁꯦ, ꯑꯍꯤꯡ ꯅꯣꯡꯌꯥꯏꯁꯤꯗꯕꯨ ꯖꯒꯣꯏꯕꯨ ꯁꯥꯕꯋꯣ, ꯊꯦꯛꯄꯨ ꯊꯦꯛꯄꯋꯣ, ꯀꯤꯕꯨ ꯀꯤꯅꯦ꯫ ꯑꯁ, ꯉꯥꯡꯅꯕ ꯉꯝꯃꯣꯏꯗꯧꯔꯤ꯫ ꯑꯩ ꯌꯥꯝ ꯋꯥꯗꯧꯔꯤꯗ ꯑꯩ꯫ ꯃꯃꯥ, ꯅꯆꯥꯅꯨꯄꯤꯅ ꯊꯣꯡꯉꯤꯕ ꯆꯥꯛꯇꯨꯕꯨ ꯂꯣꯏꯗ꯭ꯔꯤꯕ ꯖꯥꯠꯂꯣ? ꯄꯨꯡꯁꯦ ꯑꯥ ꯌꯧꯔꯦꯅꯦ꯫ ꯑꯩꯁꯦ ꯑꯣꯐꯤꯁꯇꯁꯨ ꯑꯃꯨꯛ ꯆꯪꯗꯣꯔꯤꯅꯦ ꯉꯟꯅ, ꯃꯤꯇꯤꯡꯁꯨ ꯂꯩꯕ꯫ ꯑꯁ, ꯊꯕꯛꯅ ꯃꯔꯣꯝ ꯌꯥꯝꯕꯅꯦ꯫ ꯅꯆꯥꯅꯨꯄꯤꯅ ꯇꯧꯔꯤꯗꯣ ꯈꯔ ꯌꯦꯡꯉꯨꯁꯨꯗꯅ ꯅꯪꯁꯨ꯫ ꯂꯣꯏꯔꯝꯃꯅꯤ, ꯂꯣꯏꯔꯝꯃꯅꯤ꯫ ꯑꯩꯅ ꯂꯣꯏ ꯍꯥꯏꯔꯝꯃꯕꯅꯤ꯫ ꯆꯥꯛꯈꯨꯝ ꯆꯪꯕꯁꯨ ꯌꯥꯗꯦ, ꯀꯩꯗꯧꯔꯨꯗꯣꯏꯅꯣ? ꯃꯥ ꯊꯣꯛꯄ ꯇꯧꯔꯁꯅꯣꯅ ꯊꯝꯃꯝꯃꯕꯅꯤ꯫ ꯍꯦꯟꯖꯥꯡꯒꯗꯣ ꯁꯦꯝꯃꯒꯅꯦ ꯂꯣꯏ ꯂꯣꯏꯔꯝꯃꯕꯅꯤ ꯑꯩꯅ꯫ ꯂꯣꯏꯔꯝꯃꯅꯤ, ꯂꯣꯏꯔꯝꯃꯅꯤ꯫ ꯍꯥ? ꯃꯃꯥ, ꯉꯁꯥꯏ ꯑꯩꯅ ꯕꯥꯠꯔꯨꯝꯗꯩ ꯊꯣꯛꯂꯛꯄꯗ ꯅꯆꯥꯅꯨꯄꯤꯗꯣ ꯃꯥꯒꯤ ꯀꯥꯗ ꯂꯩꯍꯧꯕꯅꯤꯅꯦ꯫ ꯊꯣꯡꯒ ꯂꯣꯟꯁꯤꯟꯗꯅ ꯏꯁꯩꯒ ꯍꯧꯅ ꯊꯥꯗꯅ ꯇꯧꯍꯧꯕꯅꯤꯅꯦ ꯅꯪꯕꯣ꯫ ꯆꯥꯛ ꯊꯣꯡꯉꯤꯉꯩꯗꯕꯨ꯫ ꯍꯥ? ꯐꯖꯔꯝꯃꯅꯤ꯫ ꯑꯝꯇ ꯌꯦꯡꯉꯨꯆꯣ, ꯅꯆꯥꯅꯨꯄꯤꯗꯣ ꯃꯥꯏ ꯀꯥꯗ ꯂꯩꯕ꯭ꯔꯥꯅ꯫ ꯃꯣꯏ ꯄꯥꯎꯅꯅꯦ ꯄꯪꯄꯥꯗ ꯄꯥꯈꯠꯂꯦ꯫ ꯀꯩꯁꯨ ꯇꯧꯔꯝꯃꯣꯏ ꯃꯤ, ꯏꯆꯥꯗꯣ ꯉꯥꯎꯗꯕꯅꯦ꯫ ꯑꯩꯅ ꯉꯁꯥꯏ ꯍꯦꯟꯖꯥꯡꯒ ꯁꯦꯝꯗꯅ ꯂꯣꯏ ꯊꯝꯃꯝꯃꯕꯅꯦ꯫ ꯊꯣꯡꯕ ꯂꯣꯏꯔꯒ ꯏꯁꯩ ꯊꯥꯕ ꯑꯣꯏꯔꯝꯒꯅꯦꯕ꯫ ꯀꯩꯗꯧꯔꯕꯅꯣ ꯈꯪꯗꯦꯗ, ꯑꯩꯒꯤ ꯏꯆꯥꯁꯤꯅꯅꯦ ꯖꯒꯣꯏꯗ ꯁꯥꯅꯤꯡ ꯂꯩꯔꯤꯁꯦ꯫ ꯀꯃꯥꯏꯅ ꯇꯧꯗꯣꯏꯅꯣ ꯁꯤꯕꯣ? ꯄꯪꯁꯥꯗ ꯁꯥꯏ ꯍꯥꯏꯕ ꯃꯊꯟꯇ꯫ ꯅꯪ ꯏꯁꯩ ꯁꯛꯂꯛꯎ, ꯑꯩꯅ ꯖꯒꯣꯏ ꯁꯥꯔꯒꯦ꯫ ꯀꯔꯤ ꯃꯅꯝꯅꯣ ꯁꯤꯗꯤ? ꯑꯁ! ꯊꯥꯎ ꯀꯥꯕꯒꯤ ꯃꯅꯝꯅꯤꯅꯦ ꯁꯤꯗꯤ꯫ ꯆꯠꯂꯣ, ꯆꯥꯛꯈꯨꯝꯗꯅꯦ ꯑꯝꯇ ꯊꯨꯅ ꯆꯪꯉꯨꯆꯣ, ꯆꯠꯂꯣ꯫ ꯅꯆꯥꯅꯨꯄꯤꯗꯣ ꯀꯔꯥꯏ ꯂꯩꯒꯦ ꯌꯦꯡꯉꯨꯆꯣ꯫ ꯌꯥꯗ꯭ꯔꯦ ꯃꯅꯝꯁꯦ꯫ ꯆꯪꯉꯨꯅꯦ ꯅꯪꯕꯣ꯫ ꯑꯁ, ꯌꯥꯗ꯭ꯔꯦꯍꯦ ꯕꯨꯏꯄꯥꯎ, ꯍꯥꯔꯦ ꯁꯤꯗꯤ꯫ ꯑꯃꯨꯛꯇ ꯌꯦꯡꯉꯨꯈꯤꯒꯦ ꯑꯩ, ꯀꯩꯅꯣꯝꯃ ꯁꯣꯏꯗꯅꯒꯤ ꯇꯧꯔꯝꯕꯅꯦꯕ꯫ ꯑꯁ, ꯌꯥꯗ꯭ꯔꯦ ꯃꯅꯝꯁꯦ꯫ ꯏꯁ, ꯁꯤꯗꯤ ꯃꯩꯅ ꯂꯣꯏ ꯆꯥꯛꯑꯦꯅꯦ ꯁꯤꯗꯤ꯫ ꯀꯃꯥꯏꯅ ꯇꯧꯅꯤ ꯁꯤꯗꯤ? ꯑꯁ, ꯏꯆꯥ ꯅꯨꯄꯤꯗꯨꯅ ꯀꯔꯣꯝꯗ ꯂꯩꯈ꯭ꯔꯒꯦ ꯁꯤꯕꯣ? ꯆꯥꯛꯈꯨꯝ ꯃꯩ ꯊꯥꯗꯣꯛꯑꯝꯃꯤꯁꯤꯕꯨ ꯀꯩꯒꯤꯅꯣ ꯃꯥꯅ? ꯆꯥꯛ ꯊꯣꯡꯉꯣꯅ ꯊꯝꯃꯒ꯫ ꯆꯥꯛꯈꯨꯝ ꯃꯩ ꯆꯥꯛꯄꯁꯤꯗ ꯑꯩꯒꯤ ꯏꯆꯥ ꯅꯨꯄꯤꯗꯨꯁꯨ ꯆꯥꯛꯄꯗꯒ ꯌꯥꯎꯈ꯭ꯔꯕ ꯖꯥꯠꯂꯣ? ꯀꯃꯥꯏꯅ ꯇꯧꯅꯤ ꯑꯩꯗꯤ? ꯑꯦ, ꯃꯥꯒꯤ ꯀꯥꯗ ꯂꯩꯕ꯭ꯔꯥꯅ ꯍꯥꯟꯅ ꯑꯝꯇ ꯌꯦꯡꯉꯨꯈꯤꯒꯦ꯫ ꯀꯔꯤꯅꯣ ꯑꯩꯒꯤ ꯏꯁꯥꯁꯤꯅ ꯁꯨꯛꯂꯩ ꯂꯩꯇꯥꯗ꯭ꯔꯤꯁꯤꯕꯣ? ꯐꯝꯃꯦꯗꯅ ꯖꯒꯣꯏ ꯑꯗꯨꯝ ꯁꯥꯅꯤꯡꯕ, ꯁꯨꯛꯂꯦꯞ ꯂꯦꯞꯅꯤꯡꯗꯦ ꯍꯥꯏꯕ ꯑꯩ ꯏꯁꯥꯁꯦ꯫ ꯀꯩꯗꯧꯔꯖꯥꯠꯅꯣ ꯁꯤꯕꯣ? ꯖꯒꯣꯏ ꯑꯗꯨꯝ ꯁꯥꯅꯤꯡ ꯂꯩꯔꯦꯕ꯫ ꯈꯨꯠꯀꯥꯁꯦ ꯃꯊꯟꯇ ꯊꯥꯡꯀꯠꯂꯒ ꯖꯒꯣꯏꯒ ꯁꯥꯔꯤꯁꯦ ꯌꯦꯡꯉꯨꯅꯦ꯫ ꯁꯤꯗꯕꯨ ꯏꯁꯩ ꯁꯛꯇ꯭ꯔꯗꯤ ꯀꯩꯅꯣ ꯑꯩꯁꯨ? ꯅꯨꯡꯁꯤꯕꯅ ꯊꯧꯕ ꯕꯥꯏꯛꯇ ꯑꯩꯅ ꯃꯅꯤꯡꯗ ꯅꯞꯆꯕ꯫ ꯍꯩꯃꯥ, ꯀꯥꯎꯋꯦ, ꯚꯤꯗꯤꯑꯣ ꯅꯝꯍꯧꯗ꯭ꯔꯦ꯫ ꯑꯩꯒꯤ ꯐꯣꯟꯗꯨꯅ ꯀꯔꯥꯏ ꯆꯠꯈ꯭ꯔꯖꯥꯠꯅꯣ? ꯚꯤꯗꯤꯑꯣ ꯅꯝꯃꯒ ꯁꯥꯕꯅ ꯍꯦꯟꯅ ꯅꯨꯡꯉꯥꯏ ꯍꯥꯏꯕ꯫ ꯍꯣꯔꯦꯟ ꯐꯦꯁꯕꯨꯛꯇ ꯑꯞꯂꯣꯗ ꯇꯧꯒꯦ ꯍꯥꯏꯕ꯫ ꯏꯃꯥꯒꯤ ꯐꯖꯕꯤ꯫ ꯏꯁ, ꯏꯆꯥꯗꯤ ꯑꯩꯅ ꯄꯥꯈꯠꯂꯨꯔꯤꯁꯤꯒ ꯁꯤꯗ ꯖꯒꯣꯏ ꯁꯥ ꯂꯩꯔꯝꯃꯦꯗꯅ꯫ ꯅꯠꯇꯦ, ꯅꯪ ꯆꯥꯛꯈꯨꯝꯃꯥꯡꯗ ꯀꯩꯗꯧꯔꯝꯃꯦ? ꯍꯥ? ꯀꯩꯗꯧꯔꯝꯒꯦ ꯍꯥꯏꯕꯅꯦ? ꯄꯥꯈꯠꯇꯅ ꯆꯦꯟꯁꯤꯜꯂꯛꯏꯅꯦ꯫ ꯃꯩ ꯆꯥꯛꯄꯗ ꯅꯪ ꯌꯥꯎꯈ꯭ꯔꯕꯅ ꯈꯪꯉꯕ? ꯑꯗꯨꯒ ꯃꯥꯅ ꯁꯤꯗ ꯖꯒꯣꯏꯒ ꯁꯥꯔ ꯂꯩꯔꯝꯕꯗꯨꯗ꯫ ꯅꯠꯇꯦ, ꯅꯪ ꯆꯥꯛꯈꯨꯝꯃꯥꯡꯗ ꯀꯩꯗꯧꯔꯝꯒꯦ ꯍꯥꯏꯕꯅꯦ? ꯍꯩꯃꯥ, ꯄꯨꯡꯀꯥꯎ ꯀꯥꯎꯋꯦ ꯑꯩꯗꯤ꯫ ꯀꯥꯡꯉꯧ ꯉꯧꯒꯦꯅ ꯊꯥꯎ ꯍꯩꯔꯒ ꯊꯝꯃꯝꯕꯅꯦ ꯈꯥꯡꯗ꯫ ꯑꯗꯨꯗ ꯏꯃꯥ, ꯖꯒꯣꯏ ꯁꯥꯅꯤꯡꯃꯟꯗꯅ ꯑꯩꯒꯤ ꯀꯥꯗ ꯆꯪꯉꯛꯄꯅꯦꯕ꯫ ꯑꯗꯨ ꯖꯒꯣꯏꯗꯣ ꯃꯔꯤ ꯃꯔꯤ ꯁꯥꯕꯗ ꯀꯥꯎꯔꯤꯅꯦ ꯍꯥꯏꯕ꯫ ꯊꯥꯎ ꯃꯩ ꯍꯧꯔꯝꯃꯅꯤꯌꯦ꯫ ꯑꯁ! ꯍꯣ, ꯊꯥꯎ ꯃꯩ ꯍꯧꯔꯝꯃꯅꯤ ꯅꯠꯇꯦꯅꯦ꯫ ꯃꯩ ꯆꯥꯛꯍꯧꯔꯦ, ꯃꯩ ꯆꯥꯛꯍꯧꯔꯦ꯫ ꯂꯣꯏ ꯎꯠ ꯑꯣꯜꯍꯧꯔꯦ, ꯈꯪꯉꯕ? ꯔꯥꯏꯁ ꯀꯨꯀꯔꯒꯗꯣ ꯄꯩꯔꯒ ꯁꯨꯛ ꯇꯤꯛꯑꯒꯅꯦ ꯂꯩꯍꯧꯔꯕꯅꯤ꯫ ꯌꯦꯡꯉꯨ ꯂꯥꯎ, ꯌꯦꯡꯉꯨ ꯂꯥꯎ꯫ ꯐꯖꯕꯅ ꯂꯣꯏꯔꯕꯅꯤ꯫ ꯅꯄꯥꯕꯨꯡꯁꯤꯅ ꯑꯣꯐꯤꯁ ꯆꯠꯇꯣꯏꯅꯦꯅ ꯃꯁꯤꯗ ꯆꯥꯛ ꯆꯥꯕ ꯊꯦꯡꯉꯦꯅ ꯇꯧꯔꯤ꯫ ꯅꯪꯒꯤ ꯖꯒꯣꯏꯗꯨꯅ ꯂꯨꯕ꯭ꯔꯣ, ꯍꯥ? ꯅꯪꯒꯤ ꯖꯒꯣꯏꯗꯨꯅ ꯂꯨꯕꯒꯤꯅꯦꯕ ꯆꯥꯛꯈꯨꯝꯃꯥꯡ ꯃꯩ ꯊꯥꯗꯣꯛꯏꯁꯦ꯫ ꯅꯪ ꯀꯣ, ꯅꯪ ꯍꯥꯏꯁꯤꯅꯤ, ꯅꯪ꯫ ꯍꯩꯃꯥ, ꯃꯩ ꯆꯥꯛꯍꯧꯔꯕꯣ? ꯃꯁꯤ ꯃꯌꯥꯒꯁꯨ ꯍꯤꯒꯠꯇꯅ ꯇꯧꯏꯅꯦ ꯃꯁꯦ꯫ ꯃꯩ ꯊꯥꯗꯣꯛꯑꯝꯃꯒ꯫ ꯅꯪ, ꯏꯕꯦꯝꯃ, ꯅꯪꯀꯣ, ꯅꯪ ꯁꯤꯅꯤꯍꯦ, ꯅꯪ ꯍꯥꯏꯁꯤꯅꯤ, ꯅꯪ꯫ ꯒ꯭ꯌꯥꯟ ꯇꯥꯔꯕꯣ, ꯑꯉꯥꯡꯁꯤꯡ? ꯑꯩꯅ ꯍꯥꯏꯔꯤꯁꯦ ꯃꯣꯁ ꯏꯝꯄꯣꯔꯇꯦꯟꯅꯤ꯫ ꯁꯤ ꯑꯦꯛꯖꯥꯝꯒꯤ ꯑꯣꯏꯅ ꯌꯥꯝ ꯏꯝꯄꯣꯔꯇꯦꯟ, ꯌꯥꯝ ꯊꯤꯅ ꯑꯣꯏꯀꯣ꯫ ꯁꯤ ꯍꯥꯏꯂꯥꯏꯠ ꯇꯧꯁꯜꯂꯣ꯫ ꯁꯤ ꯑꯦꯛꯖꯥꯝꯗ ꯁꯣꯏꯗꯅꯒꯤ ꯍꯪꯉꯛꯇ꯭ꯔꯣꯕꯅꯦ꯫ ꯃꯈꯥ ꯆꯠꯊꯒꯦꯕꯨ ꯃꯤꯅꯤꯠ 5 ꯈꯛꯇ ꯉꯥꯏꯔꯦ꯫ ꯅꯣꯏꯗꯁꯨ ꯅꯨꯡꯉꯥꯏꯔꯔꯣꯏ ꯐꯖꯅ ꯇꯥꯛꯇ꯭ꯔꯒꯗꯤꯀꯣ꯫ ꯑꯗꯨꯅ ꯍꯌꯦꯡ ꯐꯖꯅ ꯃꯈꯥ ꯆꯠꯊꯔꯒꯦ꯫ ꯉꯁꯤꯒꯤꯗꯤ ꯁ꯭ꯋꯥꯏꯗ ꯂꯣꯏꯁꯤꯜꯂꯁꯤ꯫ ꯑꯗꯨꯒ ꯅꯣꯏꯅ ꯈꯪꯗꯕ ꯌꯥꯎꯔꯁꯨ ꯑꯩꯉꯣꯟꯗ ꯑꯗꯨꯝ ꯍꯪꯉꯨꯀꯣ꯫ ꯃꯤꯅꯤꯠ 5 ꯂꯩꯔꯤ꯫ ꯅꯣꯏ ꯀꯩꯀꯩ ꯒ꯭ꯌꯥꯟ ꯇꯥꯗꯕ, ꯀꯩꯀꯩ ꯗꯥꯎꯠ ꯂꯩꯕꯗꯣ ꯍꯧꯖꯤꯛ ꯑꯩꯉꯣꯟꯗ ꯍꯪꯉꯛꯑꯣ ꯌꯥꯅꯤ꯫ ꯑꯩꯒꯤꯅꯦ, ꯃꯤꯃꯥꯡ ꯆꯃꯥꯡ ꯅꯥꯏꯗꯕꯤ ꯖꯒꯣꯏ ꯁꯥꯅꯤꯡꯕꯤꯁꯦ ꯑꯃꯨꯛ ꯍꯧꯔꯛꯑꯦꯕ꯫ ꯃꯃꯥꯡ ꯐꯥꯟꯗꯒ ꯐꯝꯖꯜꯂꯨꯔꯦ꯫ ꯀꯩꯅꯣ ꯑꯩ ꯈꯨꯠꯁꯤꯅ ꯑꯁꯨꯛ ꯌꯥꯝ ꯖꯒꯣꯏ ꯁꯥꯅꯤꯡꯉꯤꯁꯤꯕꯣ? ꯑꯣꯖꯥꯁꯤꯁꯦ ꯀꯣꯛ ꯊꯣꯛꯈ꯭ꯔꯒꯦ ꯍꯥꯏꯗꯦꯕ꯫ ꯖꯒꯣꯏ ꯁꯥꯅꯤꯡꯕꯅ ꯁꯤꯗꯣꯔꯦꯗ ꯑꯩ꯫ ꯐꯖꯕꯤ, ꯅꯪ ꯀꯔꯤ ꯈꯪꯗꯕ ꯌꯥꯎꯔꯒꯦ? ꯃꯨꯔꯨꯝ ꯁꯣꯜꯂꯤꯗꯣ? ꯑꯣꯖꯥ ꯇꯥꯅꯕ ꯍꯥꯏꯌꯣ, ꯑꯩ ꯇꯥꯗꯦ꯫ ꯀꯩꯀꯩ ꯈꯪꯗꯕ ꯌꯥꯎꯕ? ꯂꯥꯎ ꯂꯥꯎ, ꯁꯤꯗ ꯆꯪꯉꯒ ꯍꯪꯉꯨ ꯂꯥꯎ꯫ ꯃꯤꯁ, ꯌꯥꯔꯅꯤ, ꯂꯣꯏꯅ ꯈꯪꯉꯦ꯫ ꯈꯪꯗꯕ ꯍꯪꯕ ꯅꯠꯇꯤꯌꯦ꯫ ꯑꯣꯀꯦ, ꯑꯣꯀꯦ꯫ ꯑꯗꯨꯗꯤ ꯑꯉꯥꯡꯁꯤꯡ, ꯅꯣꯏ ꯈꯪꯗꯕ ꯀꯅꯥ ꯀꯅꯥ ꯌꯥꯎꯔꯤꯒꯦ? ꯃꯤꯅꯤꯠ 5 ꯂꯩꯔꯤꯀꯣ, ꯅꯣꯏꯅ ꯈꯪꯗꯕꯗꯣ ꯑꯗꯨꯝ ꯍꯪꯉꯣ ꯌꯥꯅꯤ꯫ ꯖꯒꯣꯏ ꯁꯥꯅꯤꯡꯕꯗ ꯈꯨꯠꯁꯦ ꯀꯩꯅꯣꯝ ꯇꯧꯔꯦꯕ꯫ ꯑꯩ ꯈꯥꯡꯕ ꯉꯝꯁꯤꯜꯂꯛꯇ꯭ꯔꯦꯗ꯫ ꯃꯤꯁ, ꯑꯩꯅ ꯅꯠꯇꯦꯀꯣ, ꯑꯩ ꯒꯤꯇꯔ ꯈꯤꯡꯉꯦ ꯈꯪꯗꯦ꯫ ꯃꯤꯁ, ꯇꯁꯦꯡꯅ ꯑꯩꯅ ꯅꯠꯇꯦꯀꯣ꯫ ꯃꯤꯁ, ꯑꯩ ꯈꯥꯡꯕ ꯉꯝꯃꯛꯇ꯭ꯔꯦꯕ꯫ ꯑꯩ ꯖꯒꯣꯏ ꯁꯥꯅꯤꯡꯕꯅ ꯂꯣꯏꯔꯦꯕ, ꯃꯤꯁ꯫ ꯑꯩꯅ ꯅꯠꯇꯦꯕ ꯁꯤꯁꯦ꯫ ꯐꯖꯕꯤ, ꯀꯩꯅꯣ ꯅꯪ ꯑꯗꯨꯃꯥꯏꯅ ꯇꯧꯔꯤꯗꯣ? ꯑꯩꯒꯤ ꯀ꯭ꯂꯥꯁꯇ ꯌꯥꯎꯅꯤꯡꯗ꯭ꯔꯒꯁꯨ ꯊꯣꯛꯈꯤꯕ ꯌꯥꯅꯤꯀꯣ꯫ ꯑꯗꯨꯃꯥꯏꯅ ꯃꯤ ꯎꯁꯤꯠꯇꯕ ꯃꯑꯣꯡꯗꯨꯗꯤ ꯇꯧꯔꯛꯀꯅꯨ꯫ ꯃꯤꯅꯤꯠ 5ꯗꯪꯗꯤ ꯉꯥꯏꯔꯦ꯫ ꯑꯗꯨ ꯑꯣꯏꯔꯁꯨꯅꯦ, ꯌꯥꯎꯅꯤꯡꯗ꯭ꯔꯗꯤ ꯀꯩꯁꯨꯝ ꯀꯥꯏꯗꯦ꯫ ꯆꯠꯂꯣ, ꯃꯄꯥꯟ ꯊꯣꯛꯈ꯭ꯔꯣ꯫ ꯊꯣꯛꯈ꯭ꯔꯣ, ꯆꯠꯂꯣ ꯃꯄꯥꯟꯗ꯫ ꯃꯤꯁ, ꯑꯩꯗꯣ ꯇꯧꯒꯦꯅ ꯇꯧꯕ ꯅꯠꯇꯦꯕ꯫ ꯄ꯭ꯂꯤꯖ, ꯃꯤꯁ, ꯑꯩ ꯃꯇꯨꯡ ꯇꯧꯖꯔꯔꯣꯏꯕ꯫ ꯁꯣꯔꯤ, ꯃꯤꯁ꯫ ꯌꯥꯔꯦ, ꯑꯩ ꯂꯣꯏ ꯈꯪꯕꯖꯥꯠꯅꯤ꯫ ꯏꯌꯔ ꯒꯤꯇꯔꯒ ꯈꯤꯡꯉꯤꯗꯨꯕꯨ ꯇꯧꯒꯦ ꯇꯧꯕ ꯅꯠꯇ꯭ꯔꯗꯤ ꯀꯩꯅꯣ? ꯇꯧꯒꯦꯅ ꯇꯧꯕ ꯑꯃ ꯌꯥꯎꯔꯤꯌꯦ꯫ ꯃꯤ ꯎꯁꯤꯠꯇ꯭ꯔꯤꯅꯤꯅꯦ, ꯍꯥ? ꯁꯦ, ꯇꯧꯒꯦꯅ ꯇꯧꯕ ꯅꯠꯇꯦ ꯀꯥꯏꯅ꯫ ꯐꯔꯦ, ꯐꯔꯦ, ꯃꯇꯨꯡ ꯃꯅꯥꯎꯒ ꯇꯧꯔꯗꯤꯅꯦ, ꯑꯩ ꯐꯠꯇꯦ ꯍꯥꯏꯒꯅꯨ ꯀꯣ꯫ ꯍꯣꯏ, ꯃꯤꯁ꯫ ꯃꯣꯏ ꯄꯥꯎ, ꯅꯆꯥꯅꯨꯄꯤꯁꯦ ꯃꯦꯇ꯭ꯔꯤꯛ ꯊꯥꯗꯣꯔꯤꯅꯤ꯫ ꯀꯩꯅꯣ ꯇꯧꯔꯤꯁꯤꯕꯣ? ꯐꯣꯟ ꯑꯃ ꯄꯤꯁꯜꯂꯒ ꯅꯣꯡꯉꯥꯟꯕꯗꯒꯤ ꯅꯨꯃꯤꯠ ꯇꯥꯕ ꯐꯥꯎꯕꯁꯦ ꯔꯤꯜꯁ ꯅꯝꯃꯤꯅꯦꯅ ꯖꯒꯣꯏꯕꯨ ꯁꯥꯕꯣ ꯈꯣꯠꯄꯣ ꯑꯃꯨꯛ ꯇꯧꯏꯕ, ꯃꯤꯠꯁꯦ ꯅꯥꯕꯅ ꯂꯣꯏꯔꯦ꯫ ꯅꯣꯡꯇꯁꯨ ꯃꯣꯏ ꯄꯥꯕꯨꯡꯅ ꯆꯩꯌꯨꯗꯅ ꯑꯉꯥꯡꯁꯦ꯫ ꯑꯉꯥꯡꯁꯦ ꯅꯥꯎ ꯌꯥꯝ ꯆꯥꯎꯔꯕꯅꯤ꯫ ꯍꯦꯔꯥ, ꯏꯟꯈꯠꯂꯛꯄꯒꯤ ꯑꯗꯨꯛ ꯇꯧꯔꯤꯕ ꯑꯗꯨꯅꯤ꯫ ꯃꯥꯏꯅ ꯒ꯭ꯌꯥꯟ ꯇꯥꯖꯔꯛꯁꯅꯤ ꯀꯩꯗꯧꯔꯒꯦ? ꯃꯥꯕꯨ ꯁꯨꯃꯥꯏ ꯁꯨꯝ ꯉꯥꯎꯗꯨꯅ ꯂꯩꯕ ꯌꯥꯒꯗ꯭ꯔꯣ? ꯆꯍꯤ ꯃꯇꯥꯡꯗꯅꯤ꯫ ꯀꯩꯁꯨ ꯈꯟꯖꯤꯜꯂꯨꯅꯨ꯫ ꯑꯩꯒꯤ ꯏꯆꯥꯅꯕꯨ ꯁꯣꯏ ꯍꯥꯏꯕ꯭ꯔꯣ? ꯀꯩꯁꯨ ꯇꯧꯔꯣꯏꯗ꯫ ꯃꯣꯏ ꯄꯥꯕꯨꯡꯒꯤ ꯅꯨꯡꯁꯤꯔꯤꯅꯦꯅ ꯃꯥꯅ ꯍꯥꯏꯔꯤꯒꯩ ꯁꯨꯝ ꯌꯥꯔꯗꯤ ꯀꯃꯥꯏꯅ ꯇꯧꯗꯣꯏꯅꯣ? ꯂꯩꯈꯥ ꯇꯥꯔꯤꯕ ꯃꯌꯥꯝꯁꯦ ꯃꯃꯥ ꯃꯄꯥꯅ ꯌꯦꯡꯁꯤꯜꯍꯧꯗꯕꯗꯒꯤ ꯊꯣꯛꯏꯕ ꯉꯥꯛꯇꯅꯦ꯫ ꯃꯣꯏ ꯄꯥꯕꯨꯡ, ꯋꯥꯈꯜꯗꯣ ꯈꯤꯇꯗꯤ ꯈꯟꯕꯤꯌꯣ ꯀꯩꯗꯧꯔꯒꯦ? ꯅꯆꯥꯁꯦ ꯃꯦꯇ꯭ꯔꯤꯛ ꯊꯥꯗꯣꯏꯅꯦ꯫ ꯍꯌꯦꯡ ꯍꯪꯆꯤꯠꯇ ꯉꯥꯏꯔꯦ ꯊꯥꯒꯗꯕ꯫ ꯂꯥꯏꯔꯤꯛꯅ ꯃꯅꯥ ꯑꯝꯇ ꯈꯪꯉꯝꯃꯣꯏ꯫ ꯁ꯭ꯀꯨꯜ ꯍꯜꯂꯛꯑꯦꯗꯅ ꯐꯣꯟꯁꯦ ꯃꯦꯠꯈ꯭ꯔꯅꯤ꯫ ꯐꯣꯟꯁꯦ ꯑꯗꯨꯝ ꯌꯦꯡ ꯂꯩꯗꯣꯏꯅꯦꯕ꯫ ꯑꯩꯅ ꯉꯁꯤ ꯁꯥꯎꯔꯛꯇꯅꯅꯦ, ꯃꯥꯅ ꯄꯥꯏꯔꯤꯕ ꯐꯣꯟꯁꯦ ꯃꯨꯜꯂꯒ ꯊꯨꯒꯥꯏꯖꯅꯤ꯫ ꯍꯦꯛ ꯇꯧꯔꯒ ꯖꯒꯣꯏ ꯁꯥꯗꯣꯏꯒꯤ, ꯍꯦꯛ ꯇꯧꯔꯒ ꯖꯒꯣꯏ ꯁꯥꯗꯣꯏꯒꯤ꯫ ꯑꯌꯨꯛ ꯅꯨꯡꯊꯤꯟꯗꯗꯤ ꯂꯥꯏꯔꯗꯅ ꯑꯍꯤꯡꯗꯕꯨꯛ ꯁꯥꯔꯦ ꯃꯣꯏ ꯄꯥꯕꯨꯡ ꯖꯒꯣꯏꯗꯣ꯫ ꯑꯁꯤꯗꯕꯨ ꯀꯅꯥꯒꯤ ꯊꯃꯣꯏꯅ ꯆꯥꯛꯑꯣꯏꯗꯣꯏꯅꯣ ꯍꯥꯏꯕ? ꯍꯣꯏ, ꯃꯃꯥ, ꯅꯪꯅ ꯍꯥꯏꯔꯤꯗꯨꯕꯨ ꯑꯁꯦꯡꯕꯒꯤꯔꯥꯅꯦ? ꯃꯥꯒꯤ ꯖꯒꯣꯏ ꯁꯥꯕꯤꯗꯨꯕꯨ ꯑꯍꯤꯡꯗꯁꯨ ꯁꯥꯕ꯭ꯔꯣ? ꯏꯁ, ꯀꯃꯥꯏ ꯇꯧꯅꯤ ꯑꯍꯤꯡꯗ ꯁꯥꯔꯗꯤ? ꯏꯆꯥꯁꯤ ꯉꯥꯎꯔꯕ ꯖꯥꯠꯂꯥ? ꯏꯁ, ꯁꯥꯏꯀ꯭ꯔꯤ ꯗꯣꯛꯇꯔ ꯑꯃ ꯇꯥꯟꯅꯗ꯭ꯔꯗꯤ ꯌꯥꯔꯣꯏꯗꯧꯔꯤ꯫ ꯃꯣꯏ ꯄꯥꯕꯨꯡ, ꯉꯥꯎꯔꯕ꯭ꯔꯥ ꯅꯠꯇꯦ, ꯉꯥꯎꯕ ꯍꯧꯔꯛꯑꯕꯅꯦ꯫ ꯏꯆꯥꯁꯦ ꯑꯁꯨꯃꯥꯏꯅ ꯇꯧꯔꯝꯕ ꯅꯠꯇꯦ꯫ ꯑꯍꯤꯡꯗ ꯐꯪꯉꯦꯗꯅ ꯁꯥꯅꯤ, ꯆꯥꯛꯈꯨꯝꯃꯥꯡꯗ ꯐꯪꯉꯦꯗꯅ ꯐ꯭ꯔꯤꯖ ꯃꯈꯨꯝ ꯍꯥꯡꯗꯣꯛꯄꯩꯁꯨ ꯖꯒꯣꯏ ꯁꯥꯏ꯫ ꯑꯩꯅꯦ, ꯑꯩ ꯈꯟꯐꯝ ꯈꯪꯗ꯭ꯔꯕꯅꯦ ꯑꯩ꯫ ꯃꯃꯥ, ꯉꯥꯏꯈꯣ, ꯉꯥꯏꯈꯣ꯫ ꯏꯆꯥꯁꯦ ꯀꯃꯥꯏꯅ ꯇꯧꯕꯅꯣ ꯍꯥꯏꯕꯗꯨ ꯑꯩꯅꯗꯤ ꯅꯣꯡꯃꯇ ꯀꯨꯞꯅ ꯌꯦꯡꯁꯤꯟꯗ꯭ꯔꯕꯅꯤꯅ ꯑꯃꯠꯇ ꯈꯪꯗ꯭ꯔꯦ꯫ ꯅꯪꯅ ꯃꯃꯥꯅꯦ ꯍꯥꯏꯗꯅ ꯅꯪꯉꯣꯟꯗ ꯂꯣꯏꯅꯃꯛ ꯊꯥꯗꯣꯛꯄꯅꯤ꯫ ꯑꯩ ꯃꯥꯅ ꯇꯧꯔꯤꯕꯁꯤꯡꯁꯦ ꯀꯨꯞꯅ ꯌꯦꯡꯁꯤꯟꯒꯦ꯫ ꯑꯗꯨꯒꯅꯦ, ꯗꯣꯛꯇꯔ ꯇꯥꯟꯅꯔꯁꯨ ꯇꯥꯟꯅꯔꯁꯤ꯫ ꯐꯔꯦ, ꯐꯔꯦ, ꯑꯩ ꯗ꯭ꯔꯦꯁꯁꯦ ꯍꯣꯡꯒꯦ꯫ ꯅꯪ ꯏꯁꯤꯡ ꯈꯔ ꯊꯥꯡꯒꯠꯂꯨꯔꯣ꯫ ꯑꯗꯨꯒ ꯋꯥꯔꯤꯁꯦ ꯐꯖꯅ ꯀꯨꯞꯅ ꯁꯥꯔꯁꯤ꯫ ꯁꯥꯃꯤꯅꯥ ꯃꯤꯅꯥ, ꯑꯦ, ꯑꯦ, ꯋꯥꯀꯥ, ꯋꯥꯀꯥ, ꯑꯦ, ꯑꯦ꯫ ꯍꯩꯃꯥ, ꯀꯩꯅꯣ ꯑꯩꯅ ꯁꯦꯠ ꯁꯣꯡ ꯇꯥꯔꯒ ꯖꯒꯣꯏ ꯁꯥꯔꯤꯁꯤꯕꯣ? ꯑꯩꯒꯤ ꯏꯁꯥꯁꯦ ꯖꯒꯣꯏ ꯁꯥꯅꯤꯡꯗꯅ ꯑꯗꯨꯝ ꯂꯩꯔꯦ ꯍꯥꯏꯕ꯫ ꯀꯩꯅꯣ ꯍꯥꯏꯕꯅꯤꯗ ꯁꯤꯕꯣ? ꯇꯤꯚꯤꯗꯅ ꯔꯟꯕꯤꯔ ꯊꯧꯅꯥꯒꯤ ꯊꯃꯣꯏ ꯀꯥꯏꯕ ꯏꯁꯩ ꯇꯥꯔꯦ, ꯑꯗꯨꯒ ꯁꯣꯝꯗꯅ ꯔꯥꯒ ꯑꯃꯗ ꯖꯒꯣꯏ ꯁꯥꯒꯠꯂꯛꯑꯦꯃꯤ꯫ ꯑꯩꯒꯤ ꯈꯨꯠ ꯑꯅꯤꯁꯦ ꯀꯛꯊꯠꯈꯗ꯭ꯔꯥ ꯈꯪꯗꯦ, ꯃꯊꯟꯇ ꯊꯥꯡꯒꯠꯂꯒꯅꯦ ꯖꯒꯣꯏꯁꯦ ꯍꯦꯛꯇ ꯁꯥꯅꯤꯡꯉꯛꯄ꯫ ꯀꯩꯒꯤꯅꯣ ꯈꯪꯗꯦꯕ ꯁꯤꯕꯣ꯫ ꯍꯌꯦꯡ ꯑꯦꯛꯖꯥꯝꯅꯦꯕ, ꯑꯦꯛꯖꯥꯝꯒꯤ ꯂꯥꯏꯔꯤꯛ ꯄꯥꯒꯗꯕ ꯑꯩꯅ ꯁꯦ ꯇꯤꯚꯤ ꯃꯃꯥꯡꯗ ꯐꯝ ꯂꯩꯔꯦꯕꯁꯦ꯫ ꯀꯃꯥꯏꯅ ꯇꯧꯗꯣꯏꯅꯣ ꯁꯤꯕꯣ? ꯃꯊꯥ ꯁꯥꯏꯗ꯫ ꯍꯌꯦꯡ ꯑꯦꯛꯖꯥꯝꯅꯤ, ꯂꯥꯏꯔꯤꯛ ꯃꯌꯦꯛ ꯑꯃꯕꯨ ꯈꯪꯗ꯭ꯔꯤ꯫ ꯀꯣꯃꯥꯒꯨꯝꯕ, ꯐꯨꯜ ꯁ꯭ꯇꯣꯞꯀꯨꯝꯕꯗꯣ ꯈꯔ ꯈꯪꯖꯤꯟꯕꯗꯤ ꯐꯩꯗ, ꯃꯥꯔꯛ ꯑꯃꯇꯪ ꯑꯣꯏꯔꯁꯨ ꯐꯪꯅꯕ꯫ ꯂꯥꯏꯔꯤꯛ ꯉꯥꯛꯇꯪ ꯌꯦꯡꯉꯨꯈꯤꯒꯦ꯫ ꯃꯃꯥ, ꯅꯪꯅ ꯍꯥꯏꯕ ꯆꯨꯝꯃꯤꯗꯅ꯫ ꯑꯩꯅ ꯈꯨꯠ ꯍꯥꯝꯒꯦꯅ ꯃꯅꯤꯡꯗ ꯈꯨꯠ ꯍꯥꯝꯃꯨꯕꯕꯨ, ꯆꯪꯉꯛꯄꯗ ꯅꯆꯥꯅꯨꯄꯤꯗꯣ ꯆꯥꯛ ꯆꯥꯅ ꯆꯥꯅ ꯖꯒꯣꯏ ꯁꯥꯔꯛꯄꯩ ꯋꯥꯅꯤꯗ꯫ ꯏꯁ, ꯑꯩꯗꯤ ꯃꯥꯡꯉꯦꯗꯅ, ꯃꯥꯡꯉꯦꯗꯅ ꯈꯜꯂꯨꯔꯝꯅꯤ ꯏꯆꯥꯁꯦ꯫ ꯃꯁꯤ ꯗꯣꯛꯇꯔ ꯇꯥꯟꯅꯗ꯭ꯔꯗꯤ ꯁꯨꯡꯌꯥ ꯌꯥꯔꯔꯣꯏꯕꯣ꯫ ꯑꯩꯅ ꯅꯍꯥꯟꯅ ꯃꯣꯏ ꯄꯥꯕꯨꯡꯅ ꯍꯥꯏꯗ꯭ꯔꯣ, "ꯅꯆꯥꯅꯨꯄꯤꯁꯤ ꯀꯩꯅꯣꯝ ꯇꯧꯏꯀꯣ, ꯀꯩꯅꯣꯝ ꯇꯧꯏꯀꯣꯅ" ꯍꯥꯏꯗ꯭ꯔꯣ? ꯐꯣꯟ ꯍꯦꯛ ꯄꯥꯏꯕꯗꯒꯤꯅꯤꯁꯦ꯫ ꯃꯣꯏ ꯄꯥꯕꯨꯡ, ꯉꯜꯂꯤꯉꯩꯗꯅꯦ ꯗꯣꯛꯇꯔ ꯇꯥꯟꯅꯁꯤ꯫ ꯅꯠꯇ꯭ꯔꯕꯗꯤꯅꯦ, ꯏꯆꯥꯁꯦ ꯑꯃꯈꯛꯇꯪꯒ ꯑꯣꯏꯔꯦ, ꯃꯥꯡꯕ ꯇꯥꯔꯦ꯫ ꯑꯗꯨꯕꯨ ꯍꯌꯦꯡ ꯃꯥꯒꯤ ꯑꯦꯛꯖꯥꯝ ꯂꯩꯔꯝꯒꯅꯤ꯫ ꯑꯦꯛꯖꯥꯝ ꯍꯜꯂꯛꯑꯒ ꯆꯠꯄ ꯍꯥꯏꯗꯨꯅꯤ꯫ ꯄ꯭ꯔꯥꯏꯚꯦꯠ ꯍꯣꯁꯄꯤꯇꯥꯜ ꯑꯝꯗ ꯑꯗꯨꯝ ꯇꯥꯟꯅ ꯌꯥꯅꯤꯗ꯫ ꯑꯗꯨ ꯃꯉꯣꯟꯗꯕꯨ ꯗꯣꯛꯇꯔ ꯆꯠꯁꯦ ꯑꯁꯤ ꯀꯃꯥꯏ ꯍꯥꯏꯗꯣꯏꯅꯣꯕ? ꯖꯒꯣꯏ ꯁꯥꯅꯤꯡꯗꯅꯕ ꯗꯣꯛꯇꯔ ꯌꯦꯡꯕ ꯆꯠꯂꯤꯅꯦꯅ ꯍꯥꯏꯔꯗꯤ ꯆꯠꯁꯤ ꯌꯥꯔꯣꯏꯕ꯫ ꯀꯔꯤ ꯍꯥꯏꯔꯒ ꯆꯠꯀꯅꯤ? ꯃꯣꯏ ꯄꯥꯎ, ꯑꯗꯨꯒꯤꯗꯤ ꯌꯥꯝ ꯂꯥꯏꯈ꯭ꯔꯦ꯫ ꯁ꯭ꯀꯤꯟ ꯐꯖꯅꯕ, ꯀꯨꯆꯨꯒꯁꯦ ꯉꯧꯔꯣꯛ ꯉꯧꯅꯕ ꯗꯣꯛꯇꯔ ꯆꯠꯇꯣꯏꯅꯦ ꯍꯥꯏꯔꯗꯤꯅꯦ, ꯑꯗꯨꯝ ꯌꯥꯔꯛꯑꯗꯕꯅꯦ꯫ ꯑꯩ ꯍꯥꯏꯒꯦꯗ, ꯑꯗꯨꯒꯤꯗꯤ ꯀꯔꯤꯝ ꯈꯜꯂꯨꯅꯨ꯫ ꯃꯣꯏ ꯄꯥꯕꯨꯡꯅꯅꯦ ꯄꯩꯁꯥ ꯑꯝꯇꯪ ꯄꯨꯊꯣꯛꯄꯤꯌꯨꯁꯦ꯫ ꯑꯇꯩꯗꯤꯅꯦ ꯑꯩ ꯂꯣꯏ ꯁꯤꯟꯒꯦꯕ꯫ ꯄꯩꯁꯥꯒꯤꯗꯤ ꯑꯔꯥꯏꯕꯅꯤꯗ, ꯏꯆꯥ ꯃꯥꯡꯕ ꯌꯥꯄꯣꯟꯇꯦꯅꯦ꯫ ꯄꯩꯁꯥꯗꯤ ꯇꯥꯜꯂꯒ ꯐꯪꯉꯤ꯫ ꯏꯆꯥꯗꯤꯅꯦ, ꯂꯩꯔꯨꯒꯦ ꯍꯥꯏꯕꯁꯨ ꯃꯐꯝ ꯀꯩꯗ ꯐꯪ ꯄꯣꯟꯇꯦ꯫ ꯏꯆꯥꯁꯦ ꯁꯅꯥꯅꯤꯅꯦ, ꯁꯅꯥ꯫ ꯏꯆꯥ ꯀꯟꯗꯕ ꯌꯥꯗꯦꯀꯣ꯫ ꯐꯔꯦ, ꯍꯌꯦꯡꯗꯣ ꯆꯠꯅꯕ ꯇꯧꯔꯁꯤ꯫ ꯁꯤꯡꯖꯃꯩꯒꯤ ꯏꯕꯣꯌꯥꯏꯃ ꯍꯣꯁꯄꯤꯇꯥꯜꯗ ꯑꯗꯨꯝ ꯌꯦꯡꯉꯁꯤꯗ, ꯄꯪꯊꯥꯞ ꯊꯥꯞꯅ ꯆꯠꯀꯨꯝꯁꯦꯕ꯫ ꯏꯍꯦ, ꯀꯥꯎꯏꯅꯦ꯫ ꯍꯌꯦꯡ ꯏꯆꯥ ꯐꯖꯕꯤꯒꯤ ꯃꯦꯠꯁ ꯊꯣꯛꯑꯦꯅ ꯍꯥꯏꯕꯅꯦ꯫ ꯈꯪꯗꯕ ꯀꯔꯤꯅꯣ ꯀꯩꯅꯣ ꯉꯁꯥꯏ ꯌꯥꯝ ꯍꯥꯏꯈꯤꯕꯅꯦ꯫ ꯑꯩ ꯑꯝꯇ ꯇꯥꯛꯄꯤꯔꯨꯒꯦ꯫ ꯅꯪꯁꯨ ꯀꯣꯜ ꯂꯤꯛꯇꯣ ꯂꯣꯏꯁꯜꯂꯨꯔꯣ, ꯊꯦꯡꯉꯗꯤ ꯏꯪꯉꯅꯤ꯫ ꯍꯣꯏ, ꯃꯣꯏ ꯄꯥꯎ ꯑꯩꯉꯣꯟꯗꯁꯨ ꯍꯥꯏꯔꯝꯕꯅꯦ, ꯃꯦꯠꯁꯀꯤ ꯐꯣꯔꯃꯨꯂꯥꯁꯤꯡꯗꯣ ꯑꯃꯠꯇ ꯐꯥꯎ ꯌꯥꯗꯦ, ꯃꯀꯣꯛꯇꯅꯦ ꯁꯨꯛꯆꯪ ꯆꯪꯉꯨ ꯌꯥꯗꯦ, ꯏꯁꯩ ꯃꯌꯦꯛ ꯃꯌꯥꯝ ꯊꯣꯛꯂꯛꯑꯦꯌꯦ꯫ ꯑꯗꯨꯗ ꯑꯩꯅ ꯅꯣꯏ ꯄꯥꯕꯨꯡ ꯇꯥꯛꯍꯜꯂꯨ, ꯅꯣꯏ ꯄꯥꯕꯨꯡꯗꯤ ꯃꯦꯠꯁ ꯌꯥꯝ ꯍꯩꯕꯅꯦꯅ ꯍꯥꯏꯈꯤꯕꯅꯦꯕ꯫ ꯃꯣꯏ ꯄꯥꯎ ꯈꯔ ꯇꯥꯛꯄꯤꯔꯨꯔꯣ꯫ ꯍꯥꯏꯒꯨꯝꯗꯅ ꯍꯌꯦꯡꯗꯤꯅꯦ ꯑꯦꯛꯖꯥꯝꯅꯤꯅ ꯉꯟꯅ ꯆꯠꯀꯦꯁꯨ ꯍꯥꯏꯔꯛꯀꯅꯤ, ꯇꯥꯛꯄ ꯅꯪꯉꯣꯏꯕ꯫ ꯍꯣꯏ, ꯍꯣꯏ, ꯑꯩ ꯑꯃꯨꯛꯇ ꯌꯦꯡꯕꯤꯔꯨꯈꯤꯒꯦ꯫ ꯐꯣꯔꯃꯨꯂꯥꯁꯤꯅꯅꯦ ꯀꯣꯛꯁꯤꯗ ꯁꯨꯡꯆꯪ ꯆꯪꯉꯨ ꯌꯥꯗꯦ꯫ ꯈꯔꯁꯨ ꯐꯥꯔꯗꯤ ꯍꯣꯠꯄꯗ ꯂꯥꯏꯗꯧꯅꯦ ꯍꯥꯏꯕ꯫ ꯐꯥꯔ ꯀꯥꯎꯔ, ꯐꯥꯔ ꯀꯥꯎꯔ꯫ A plus B whole square equal to A square plus 2AB plus B square. ꯌꯦꯡꯗꯅ ꯑꯝꯇ ꯍꯥꯏꯔ ꯌꯦꯡꯒꯦ꯫ A square, ꯅꯠꯇꯦ꯫ A plus B whole square equal to A square plus 2AB plus B square. ꯑꯁ, ꯐꯥꯗꯤ ꯐꯥꯔꯦ꯫ ꯑꯁ, ꯖꯒꯣꯏ ꯁꯥꯅꯤꯡꯉꯦ ꯁꯤꯗꯤ꯫ ꯐꯣꯔꯃꯨꯂꯥꯁꯦ ꯉꯥꯛꯇꯪ ꯂꯩꯔ ꯄꯥꯔꯒꯦ꯫ ꯂꯩꯔꯥꯡ ꯁꯤꯡꯉꯦ ꯂꯛꯇꯩ, ꯄꯨꯝꯍꯦꯟ ꯍꯦꯜꯂꯤ ꯅꯪꯅ꯫ ꯑꯁ, ꯃꯅꯤꯄꯨꯔꯤ ꯁꯣꯡꯁꯦ ꯇꯥꯅꯤꯡꯗꯦ, ꯄꯛꯇꯦꯕ ꯑꯩꯅ ꯇꯧꯕꯗ꯫ ꯕ꯭ꯔꯨꯅꯣꯒ ꯔꯣꯁꯀꯒꯤ ꯏꯁꯩꯗꯣ ꯑꯗꯨ ꯑꯃꯨꯛ ꯁꯥꯒꯦ ꯖꯒꯣꯏ ꯁꯛꯑꯒ꯫ ꯑꯁ, ꯀꯔꯤꯅꯣꯅꯦ ꯇꯧꯔꯤꯁꯤꯕꯣ? ꯃꯐꯝ ꯈꯨꯗꯤꯡꯒꯤ ꯖꯒꯣꯏꯒꯤ ꯖꯒꯣꯏ ꯉꯥꯛꯇ ꯉꯥꯏꯔꯦ ꯑꯩꯒꯤ ꯏꯁꯥꯒꯤ꯫ ꯅꯠꯇꯦ, ꯂꯥꯏꯔꯤꯛ ꯄꯥꯔꯤꯅꯦꯅ ꯇꯧꯔꯤꯁꯤꯕꯨ ꯀꯩꯅꯣ? ꯃꯈꯨꯠ ꯑꯣ ꯃꯁꯥꯋꯣ, ꯏꯃꯥ, ꯏꯃꯥ, ꯀꯩꯅꯣ ꯇꯧꯔꯤꯁꯤꯕꯣ? ꯑꯁꯤꯕꯨ ꯂꯥꯏꯔꯤꯛ ꯄꯥꯔꯤꯅꯦ꯫ ꯍꯌꯦꯡꯅꯦꯕ ꯃꯥꯅ ꯃꯦꯠꯁ ꯊꯣꯛꯑꯦꯅ ꯍꯥꯏꯁꯦ꯫ ꯈꯪꯗꯕꯅ ꯁꯨꯝ ꯌꯥꯝꯃꯤ ꯑꯃꯨꯛꯇꯣꯏꯕ꯫ ꯈꯪꯗꯕꯁꯤꯡꯗꯣ ꯄꯥꯒꯦꯗꯤ ꯍꯥꯏꯗꯦ꯫ ꯇꯧꯔꯤꯁꯤ ꯌꯦꯡꯉꯨꯅꯦ ꯃꯁꯦ꯫ ꯍꯥꯏ, ꯐꯖꯕꯤ, ꯍꯌꯦꯡ ꯑꯦꯛꯖꯥꯝ ꯅꯠꯇ꯭ꯔꯣ? ꯀꯔꯤꯅꯣ ꯇꯧꯔꯤꯗꯨꯕꯣ? ꯅ, ꯈꯪꯉꯦ꯫ ꯄꯥꯎ, ꯍꯌꯦꯡꯗꯣ ꯃꯦꯠꯁ ꯊꯣꯛꯑꯦꯅ ꯁꯨꯝ ꯍꯣꯠꯂꯝꯕꯅꯦ꯫ ꯁꯨꯝ ꯍꯣꯠꯂꯝꯕ꯫ ꯏꯆꯥꯒꯤ ꯃꯦꯠꯁꯁꯤꯗꯤ ꯑꯣꯟꯊꯣꯛꯅ ꯀꯟꯅ ꯍꯣꯠꯈ꯭ꯔꯦꯗ꯫ ꯅꯈꯨꯠ ꯊꯥꯡꯒꯠꯂꯒ ꯑꯥ ꯄꯆꯥ ꯄꯆꯤ ꯀꯥꯏꯅ ꯇꯧꯗꯅ, ꯍꯥ? ꯌꯥꯝ ꯀꯟꯅ ꯍꯣꯠꯂꯤꯅꯦ ꯃꯦꯠꯁꯁꯦ꯫ ꯇꯧꯅꯨ, ꯇꯧꯅꯨ꯫ ꯀ꯭ꯂꯥꯁ ꯋꯥꯡꯉꯀꯥꯟꯗꯅꯦ ꯁꯣꯅꯣ ꯆꯨꯔꯛꯀꯅꯨ ꯀꯣ꯫ ꯂꯥꯏꯔꯤꯛ ꯀꯟꯅ ꯄꯥꯗꯧꯕ ꯃꯇꯝꯁꯤꯗ ꯅꯪ ꯑꯗꯨꯃꯥꯏꯅ ꯇꯧꯔꯤꯗꯨꯕꯨ ꯀꯩꯒꯤꯅꯣꯅꯦ? ꯅꯪꯒꯤ ꯈꯪꯗꯕ ꯃꯦꯠꯁꯀꯩꯗꯣ ꯄꯨꯊꯣꯔꯛꯑꯣ꯫ ꯁꯣꯐꯥ ꯀꯥꯗ ꯂꯥꯛꯑꯣ꯫ ꯑꯩ ꯐꯝꯃꯝꯃꯒꯦ꯫ ꯕꯣꯏ ꯀꯣꯂꯣꯝ ꯂꯣꯏ ꯄꯨꯔꯛꯑꯣ꯫ ꯍꯌꯦꯡ ꯄꯩꯈꯥꯅꯤ ꯍꯥꯏꯔꯒ ꯖꯒꯣꯏ ꯁꯥ ꯂꯩꯔꯝꯃꯤꯃꯤ꯫ ꯃꯁꯤꯗꯤ꯫ ꯂꯥꯛꯑꯣ, ꯂꯥꯛꯑꯣ, ꯊꯨꯅ ꯂꯥꯛꯑꯣ꯫ ꯑꯩꯒꯤ ꯏꯆꯥꯁꯤꯕꯨ ꯀꯔꯣꯝ ꯊꯣꯛꯑꯒꯕ? ꯏꯆꯥ ꯍꯥꯏꯔꯦ, ꯃꯥ ꯈꯛꯇꯅꯤ꯫ ꯀꯔꯤꯅꯣ ꯇꯧꯔꯤꯁꯤꯕꯣ? ꯑꯉꯥꯡ ꯑꯣꯏꯔꯤꯉꯩꯗꯗꯤ ꯈꯔ ꯐꯔꯝꯒꯨꯝ ꯇꯧꯕꯅꯤ꯫ ꯆꯥꯎꯔ ꯆꯥꯎꯔ ꯐꯔꯛꯀꯗ꯭ꯔꯥ ꯍꯥꯏꯔꯒ ꯀꯩꯅꯣꯝ ꯁꯨꯝ ꯇꯧꯁꯤꯜꯂꯛꯏ꯫ ꯈꯪꯗ꯭ꯔꯦꯗ꯫ ꯄꯥꯕꯨꯡ, ꯄꯣꯔꯛꯑꯦ꯫ ꯑꯗꯨ ꯐꯛ ꯊꯥꯔ ꯇꯧꯁꯦ ꯍꯥꯏꯔꯣ? ꯀꯥꯏ ꯇꯧꯗꯣꯏꯅꯣ? ꯐꯛꯀ ꯊꯥꯔꯨꯔꯅꯨ, ꯁꯣꯐꯥꯗ ꯁꯨꯝ ꯐꯝꯃ ꯇꯧꯔꯁꯤ꯫ ꯐꯛꯇ ꯐꯝꯕꯗꯣ ꯄꯥꯕꯨꯡꯒꯤ ꯈꯨꯎꯁꯦ ꯈꯔ ꯅꯨꯡꯉꯥꯏꯇꯦ꯫ ꯂꯥꯛꯑꯣ, ꯂꯥꯛꯑꯣ, ꯁꯤꯗ ꯐꯝꯃꯨ ꯂꯥꯛꯑꯣ꯫ ꯂꯥꯏꯔꯤꯛ ꯄꯨꯊꯣꯔꯛꯑꯣ꯫ ꯅꯪ ꯄꯥꯕꯨꯡꯅ ꯉꯁꯥꯏꯗꯒꯤ ꯍꯣꯠꯂꯤꯁꯦ ꯃꯨꯟꯅ ꯌꯦꯡꯉꯨꯀꯣ꯫ ꯃꯦꯠꯁ ꯍꯣꯠꯄꯗꯅꯦ ꯃꯤꯠ ꯅꯥ ꯆꯣꯏꯊꯣꯛꯄ ꯌꯥꯕ ꯅꯠꯇꯦ꯫ ꯍꯦꯛꯇ ꯒ꯭ꯌꯥꯟ ꯇꯥꯍꯧꯔꯣꯏꯗꯣꯏꯅꯤ꯫ ꯃꯨꯟꯅ ꯌꯦꯡꯉꯨ꯫ ꯃꯃꯥꯡ ꯂꯩꯀꯥꯏꯒꯤ ꯁꯣꯐꯤꯌꯥꯅ ꯁꯥꯕ ꯖꯒꯣꯏ ꯔꯤꯜꯁ ꯑꯃꯈꯛ ꯊꯥꯒꯠꯂꯛꯄꯗꯣ ꯐꯖꯅ ꯚꯥꯏꯔꯦꯜ ꯑꯣꯏꯕꯅꯦ꯫ ꯌꯥꯝ ꯐꯖꯕꯅꯦ꯫ ꯑꯩꯁꯨ ꯑꯗꯨꯃꯥꯏꯅ ꯁꯥꯔꯗꯤ ꯑꯁ ꯚꯥꯏꯔꯦꯜ ꯆꯠꯅꯤꯕꯣ꯫ ꯃꯁꯥꯒꯗꯣ ꯁꯨꯃꯥꯏꯅꯒ ꯍꯥꯏꯔꯗꯅ ꯌꯥꯝ ꯄꯣꯁ ꯇꯥꯕꯅꯦꯕ꯫ ꯍꯥꯏ, ꯐꯖꯕꯤ, ꯀꯩꯅꯣ ꯅꯪ ꯇꯧꯔꯤꯗꯣ? ꯑꯩꯅ ꯉꯁꯥꯏꯗꯒꯤ ꯈꯩꯌꯥꯠ ꯀꯣꯡꯒꯣꯟ ꯀꯥꯕ ꯃꯈꯩ ꯂꯥꯏꯔꯤꯛ ꯇꯥꯛꯑꯒ ꯁꯣꯝꯗ ꯖꯒꯣꯏ ꯁꯥ ꯂꯩꯔꯝꯃꯤꯕ꯫ ꯑꯩ ꯉꯁꯥꯏꯗꯒꯤ ꯇꯥꯛꯏ ꯃꯌꯥꯝꯗꯣ ꯅꯪ ꯀꯩ ꯇꯥꯍꯧꯒꯦ? ꯍꯥ? ꯃꯁꯤ ꯀꯩꯅꯣꯝꯅꯤꯅꯦ ꯃꯁꯦ꯫ ꯄꯥꯕꯨꯡ, ꯅꯪꯒꯤ ꯃꯦꯠꯁꯁꯦ ꯍꯌꯦꯡ ꯇꯥꯛꯑꯣ꯫ ꯑꯩ ꯖꯒꯣꯏ ꯌꯥꯝ ꯁꯥꯅꯤꯡꯉꯦꯕ꯫ ꯑꯩ ꯀꯥꯗ ꯆꯪꯉꯒ ꯖꯒꯣꯏ ꯁꯥꯔꯨꯈꯤꯒꯦ꯫ ꯑꯩ ꯂꯩ ꯉꯝꯗ꯭ꯔꯦ ꯏꯁꯥꯁꯦ ꯖꯒꯣꯏ ꯁꯥꯗ꯭ꯔꯗꯤ꯫ ꯄꯥꯕꯨꯡ, ꯃꯦꯠꯁꯁꯦ ꯍꯌꯦꯡ ꯇꯧꯔꯁꯦꯕꯀꯣ꯫ ꯑꯩ ꯆꯪꯉꯦ꯫ ꯑꯥꯏ, ꯆꯪꯈ꯭ꯔꯦꯅꯦ꯫ ꯃꯁꯤ ꯃꯑꯣꯡ ꯑꯃꯅꯤꯅꯦ꯫ ꯍꯌꯦꯡ ꯊꯣꯛꯏꯕ ꯃꯦꯠꯁꯇꯨꯕꯨ ꯍꯌꯦꯡ ꯇꯥꯛꯑꯣꯌꯦ꯫ ꯀꯌꯥꯗꯅ ꯌꯦꯡꯉꯨꯅꯤ ꯃꯁꯦ꯫ ꯃꯥꯒꯤ ꯖꯒꯣꯏꯁꯤꯗꯤ ꯌꯥꯝ ꯂꯨꯕꯩ ꯃꯑꯣꯡꯅꯦꯕ꯫ ꯗꯣꯛꯇꯔ ꯊꯨꯅ ꯇꯥꯟꯅꯗꯕ ꯌꯥꯗꯦ꯫ ꯑꯩꯒꯤ ꯏꯆꯥꯁꯦ ꯃꯑꯣꯡ ꯑꯃ ꯁꯨꯝ ꯇꯧꯁꯤꯜꯂꯛꯑꯦ ꯅꯣꯡꯃ ꯅꯣꯡꯃꯒꯤ꯫ ꯃꯥꯒꯤ ꯖꯒꯣꯏꯁꯦ ꯌꯥꯝ ꯊꯤꯅ ꯑꯦꯗꯤꯛ ꯆꯨꯈ꯭ꯔꯦ꯫ ꯑꯁ, ꯃꯁꯤ ꯊꯨꯅ ꯁꯦꯝꯗꯣꯛꯇ꯭ꯔꯗꯤ ꯕꯦꯔꯥ ꯀꯥꯔꯅꯤ ꯃꯁꯤ꯫ ꯂꯝꯖꯥꯎꯗꯒ ꯖꯒꯣꯏ ꯁꯥꯔꯨꯗꯣꯏ ꯄꯣꯠꯅꯤꯃꯤ꯫ ꯑꯦ, ꯀꯥꯏ ꯆꯠꯇꯣꯏꯕ? ꯑꯌꯨꯛꯁꯤꯗ ꯀꯥꯏ ꯆꯠꯇꯣꯏꯅꯣ ꯅꯪꯅ ꯉꯟꯇꯥꯅ ꯂꯣꯏꯁꯤꯜꯂꯛꯏꯁꯤꯕꯣ? ꯃꯣꯏꯄꯥꯎ, ꯅꯪꯒꯤ ꯑꯣꯐꯤꯁ ꯆꯠꯄꯒꯗꯣ ꯇꯣꯛꯑꯣ ꯉꯁꯤꯗꯤ꯫ ꯑꯁ, ꯏꯆꯥꯅꯨꯄꯤꯗꯣ ꯅꯣꯡꯉꯥꯜꯂꯛꯄꯗ ꯀꯩꯅꯣꯝ ꯇꯧꯔꯝꯃꯦ ꯃꯤ ꯉꯁꯤꯗꯤ ꯑꯃꯨꯛ꯫ ꯑꯦꯛꯖꯥꯝꯗꯨꯁꯨꯅꯦ ꯊꯥꯗ꯭ꯔꯁꯅꯨ, ꯀꯣꯟꯅ ꯑꯃꯨꯛ ꯊꯥꯍꯜꯂꯁꯤ꯫ ꯃꯈꯣꯡ ꯅꯥꯝꯃ ꯃꯈꯨꯠ ꯅꯥꯝꯃ ꯐꯟ ꯐꯟ ꯆꯣꯡ ꯂꯩꯍꯧꯔꯦ ꯍꯥꯏꯕ꯫ ꯑꯁ, ꯑꯁꯤꯗꯤꯅꯦ ꯌꯦꯡꯊꯣꯛꯇꯕ ꯁꯨꯡꯌꯥ ꯌꯥꯔꯔꯣꯏ꯫ ꯑꯦꯛꯖꯥꯝꯒ ꯀꯣꯟꯅ ꯊꯥꯍꯜꯂꯁꯤ꯫ ꯗꯣꯛꯇꯔꯗ ꯆꯠꯁꯦꯅꯅꯦ ꯑꯩꯅ ꯍꯥꯏꯔꯝꯕꯅꯦ꯫ ꯃꯥꯏ ꯁ꯭ꯀꯤꯟ ꯐꯖꯅꯕꯅꯤ, ꯉꯧꯊꯣꯛꯅꯕꯅꯦꯅ ꯍꯥꯏꯔꯝꯕꯅꯦꯕ ꯃꯣꯏ ꯄꯥꯎ꯫ ꯑꯁ, ꯑꯩ ꯃꯊꯥ ꯌꯥꯝ ꯁꯥꯗꯣꯔꯤꯗ꯫ ꯃꯣꯏ ꯄꯥꯎ, ꯈꯔ ꯊꯨꯅ ꯂꯥꯛꯑꯣ꯫ ꯒꯥꯔꯤ ꯊꯧꯗꯣꯛꯑꯝꯃꯣ꯫ ꯑꯩꯅꯦ ꯃꯥ ꯄꯨꯔꯒ ꯂꯥꯛꯑꯒꯦ꯫ ꯒꯥꯔꯤ ꯊꯧꯗꯣꯛꯑꯝꯃꯣꯀꯣ ꯃꯣꯏ ꯄꯥꯎ꯫ ꯀꯩꯅꯣꯅꯦ ꯍꯥꯏꯁꯤꯕꯣ? ꯉꯔꯥꯡꯗꯣ ꯖꯒꯣꯏ ꯁꯥꯅꯤꯅ ꯆꯪꯈꯤꯕꯅꯤ, ꯀꯩꯁꯨ ꯇꯧꯈꯤꯗꯕꯅꯤꯅꯦ꯫ ꯅꯣꯡꯉꯥꯜꯂꯛꯄꯁꯤꯗ ꯐꯟ ꯐꯟ ꯆꯣꯡ ꯂꯩꯔꯕ꯫ ꯑꯁ, ꯏꯆꯥꯅꯨꯄꯤ ꯑꯃꯈꯛ ꯌꯥꯎꯕꯁꯦ ꯅꯪꯅꯅꯦ, ꯅꯪꯅ꯫ ꯅꯪꯅ ꯐꯣꯟꯗꯣ ꯄꯥꯏꯍꯟꯕꯗꯒꯤ ꯊꯣꯛꯍꯜꯂꯤꯕ ꯉꯥꯛꯇꯅꯦꯕ꯫ ꯃꯥꯅ ꯐꯣꯟꯗꯣ ꯍꯦꯛ ꯄꯥꯏꯕ ꯅꯨꯃꯤꯠꯇꯨꯗꯩ ꯅꯠꯇ꯭ꯔꯣ ꯔꯤꯜꯁ ꯅꯝꯃꯤꯅꯦꯅ ꯖꯒꯣꯏ ꯁꯥꯕ ꯍꯧꯕꯗꯣ? ꯑꯗꯨꯗꯒꯤꯅꯦ ꯃꯥꯅ ꯖꯒꯣꯏ ꯁꯥꯔꯤꯁꯦ꯫ ꯄꯦꯜꯂꯕꯅꯤꯗ꯫ ꯃꯤꯇꯤꯡ ꯑꯔꯨꯕ ꯑꯃꯁꯨ ꯂꯩꯕꯅꯦ꯫ ꯂꯥꯎ, ꯂꯥꯎ, ꯊꯨꯅ ꯂꯥꯎ꯫ ꯑꯩꯅꯦ ꯒꯥꯔꯤ ꯃꯃꯥꯏ ꯂꯩꯊꯣꯛꯑꯝꯃꯒꯦ꯫ ꯊꯨꯅ ꯂꯥꯎꯀꯣ꯫ ꯌꯥꯔꯦ ꯃꯣꯏ ꯄꯥꯎ, ꯑꯩꯉꯣꯟꯗꯅꯦ ꯂꯣꯏ ꯇꯥꯏꯅꯕꯤꯔꯒꯅꯨ꯫ ꯃꯣꯏ ꯄꯥꯕꯨꯡꯅ ꯅꯠꯇ꯭ꯔꯣ ꯐꯣꯟ ꯂꯩꯒꯣꯅ 18,000 ꯄꯤꯔꯤꯗꯣ ꯑꯩꯉꯣꯟꯗ? ꯃꯣꯏ ꯄꯥꯕꯨꯡꯅ ꯄꯩꯁꯥꯗꯣ ꯄꯤꯕꯗꯩ ꯅꯠꯇ꯭ꯔꯣ ꯁꯣꯛꯏꯁꯦ? ꯑꯩꯉꯣꯟꯗ ꯇꯥꯏꯅꯕꯤꯔꯒꯅꯨ꯫ ꯊꯣꯛꯂꯛꯑꯒꯦ꯫ ꯃꯃꯥꯏ ꯂꯩꯊꯣꯛꯄꯤꯔꯝꯃꯣ꯫ ꯀꯣꯟꯅꯅꯦ ꯈꯟꯅꯔꯁꯦ꯫ ꯏꯆꯥꯅꯨꯄꯤꯁꯦ ꯍꯥꯟꯅ ꯑꯝꯇ ꯗꯣꯛꯇꯔꯗ ꯄꯨꯁꯦ꯫ ꯀꯨꯆꯨ ꯉꯧꯅꯕ ꯍꯤꯗꯥꯛ ꯀꯥꯞꯇꯣꯔꯦ, ꯇꯣꯂꯦꯟ ꯈꯣꯝꯕꯗ꯫ ꯗꯤꯝꯄꯜꯁꯨ ꯍꯨꯠꯇꯣꯏꯅꯤ ꯍꯣꯔꯦꯟ ꯑꯩꯗꯤ꯫ ꯏꯃꯥꯎ, ꯂꯣꯏꯗ꯭ꯔꯤꯕꯣ? ꯆꯠꯂꯁꯦ, ꯊꯦꯡꯉꯦꯃꯦ꯫ ꯆꯠꯂꯁꯦ, ꯆꯠꯂꯁꯦ, ꯂꯣꯏꯔꯦ꯫ ꯑꯗꯣ ꯀꯩꯅꯣꯝ ꯍꯥꯏꯒꯦ꯫ ꯍꯣꯔꯦꯟꯅꯦ, ꯗꯣꯛꯇꯔꯅ ꯍꯥꯏꯕ ꯋꯥꯗꯣ ꯑꯗꯨꯈꯛ ꯇꯥꯒꯗꯕ꯫ ꯅꯪꯅ ꯍꯪꯅꯤꯡꯕ ꯋꯥꯍꯪ ꯑꯃꯠꯇ ꯍꯪꯕ ꯌꯥꯗꯦ ꯀꯣ꯫ ꯑꯗꯣ, ꯏꯃꯥ, ꯀꯩꯅꯣꯝ ꯍꯥꯏꯒꯦ꯫ ꯅꯪꯒꯤꯅꯦ, ꯋꯥꯉꯥꯡ ꯈꯨꯗꯤꯡꯒꯤ ꯖꯒꯣꯏ ꯑꯗꯨꯝ ꯁꯥꯔ ꯂꯩꯗꯣ ꯀꯩꯒꯤꯅꯣꯕ? ꯑꯗꯣ, ꯖꯒꯣꯏ ꯁꯥꯗꯕꯤꯗ ꯍꯥꯏꯔꯛꯑꯣꯕ ꯏꯃꯥꯗ ꯑꯝꯇ꯫ ꯁꯦ, ꯍꯩꯕ꯭ꯔꯥ ꯌꯦꯡꯒꯦꯕ꯫ ꯑꯁ, ꯌꯥꯗꯦ ꯍꯥꯏꯕ ꯏꯃꯥ꯫ ꯃꯊꯟꯇ ꯖꯒꯣꯏ ꯁꯥꯔꯒ ꯑꯗꯨꯝ ꯍꯥꯏꯔꯤꯅꯦ ꯍꯥꯏꯕ꯫ ꯑꯩꯅ ꯅꯠꯇꯦ ꯍꯥꯏꯕ꯫ ꯃꯊꯟꯇ ꯑꯗꯨꯝ ꯁꯥꯔꯒ ꯂꯩꯔꯦꯕ꯫ ꯑꯗꯣ ꯏꯃꯥ, ꯊꯦꯡꯉꯦ, ꯆꯠꯂꯁꯦꯕ꯫ ꯏꯆꯥꯒꯤ ꯖꯒꯣꯏꯁꯦ ꯎꯔꯒꯅꯦ, ꯏꯃꯥ ꯂꯥꯏꯃꯟ ꯀꯥꯡꯉꯤ꯫ ꯏꯃꯥ ꯂꯥꯏꯃꯟ ꯀꯥꯡꯉꯤꯀꯣ꯫ ꯄꯦꯜꯂꯕꯅꯤꯗ, ꯄꯦꯜꯂꯦ ꯍꯥꯏꯁꯤꯅꯦ ꯑꯩ꯫ ꯏꯇꯩꯃ, ꯏꯇꯩꯃꯒꯤ ꯏꯆꯥꯅꯨꯄꯤꯁꯤ ꯔꯤꯄꯣꯔꯠꯁꯤꯒꯤ ꯃꯇꯨꯡ ꯏꯟꯅ ꯗꯤꯡꯒ ꯗꯤꯡꯒ ꯍꯥꯏꯔꯤꯕ ꯂꯥꯏꯅꯥꯁꯤ ꯀꯟꯐꯥꯔꯝ ꯑꯣꯏꯔꯦ꯫ ꯑꯩꯈꯣꯏꯒꯤ ꯃꯅꯤꯄꯨꯔꯗ ꯃꯍꯥꯛꯅ ꯑꯍꯥꯟꯕꯅꯤ꯫ ꯏꯇꯩꯃ, ꯀꯩꯝꯇ ꯄꯥꯈꯠꯄꯤꯒꯅꯨ꯫ ꯃꯁꯦ ꯁꯨꯝꯗꯧꯕꯅꯤ꯫ ꯏꯇꯩꯃꯒꯤ ꯏꯆꯥꯅꯨꯄꯤꯁꯤ ꯌꯥꯝ ꯇꯣꯏꯅ ꯖꯒꯣꯏ ꯁꯥꯕ ꯃꯥꯜꯂꯤꯅꯦ꯫ ꯍꯦꯔꯥ ꯏꯕꯨꯡꯉꯣ, ꯑꯣꯏꯊꯣꯛꯄ ꯌꯥꯕ ꯋꯥꯁꯨ ꯈꯔ ꯉꯥꯡꯉꯨ ꯀꯩꯗꯧꯔꯒꯦ? ꯗꯤꯡꯒ ꯗꯤꯡꯒ ꯂꯥꯏꯅꯥꯗꯨꯗꯤ ꯃꯤꯒꯤ ꯂꯝꯗ ꯁꯟꯗꯣꯛꯄ꯫ ꯑꯩꯈꯣꯏꯒꯤ ꯃꯅꯤꯄꯨꯔꯗꯅꯦ ꯀꯔꯤꯝꯇ ꯁꯟꯗꯣꯛꯇ꯭ꯔꯤ꯫ ꯏꯆꯥꯅꯨꯄꯤꯁꯦ ꯃꯄꯥꯟ ꯂꯝꯗ ꯂꯩꯔꯨꯕꯁꯨ ꯅꯠꯇꯦ, ꯌꯨꯝꯗꯒꯤ ꯃꯄꯥꯟꯒ ꯊꯣꯛꯆꯄꯣꯟꯇꯦ ꯁ꯭ꯀꯨꯜ ꯆꯠꯄꯗꯒꯤ ꯍꯦꯟꯅ꯫ ꯀꯗꯥꯏꯗꯒꯤ ꯂꯥꯏꯅꯥꯅꯣꯗ? ꯍꯥꯏꯕ ꯌꯥꯏꯅ ꯄꯪꯍꯥꯏꯗ ꯍꯥꯏꯖꯤꯜꯂꯕ ꯀꯩꯅꯣꯝ ꯇꯧꯔꯦꯗ꯫ ꯏꯇꯩꯃ, ꯌꯥꯝꯅ ꯐꯤꯡꯒꯠꯀꯅꯨ꯫ ꯃꯌꯦꯛ ꯁꯦꯡꯅ ꯏꯇꯩꯃꯗ ꯑꯩ ꯍꯥꯏꯖꯒꯦ꯫ ꯑꯩꯈꯣꯏꯁꯨ ꯀꯨꯞꯅ ꯌꯦꯡꯁꯤꯜꯂꯕ ꯃꯇꯨꯡꯗ ꯀꯟꯐꯥꯔꯝ ꯑꯣꯏꯔꯦꯁꯦ ꯏꯇꯩꯃꯗ ꯍꯥꯏꯖꯔꯤꯅꯦ꯫ ꯑꯩꯈꯣꯏꯒꯤ ꯔꯤꯁꯔꯆꯔꯁꯤꯡꯅ, ꯍꯥꯏꯕꯗꯤ ꯊꯤꯒꯠꯂꯣꯏꯁꯤꯡꯅ ꯌꯥꯝꯅ ꯀꯨꯞꯅ ꯊꯤꯖꯤꯜꯂꯕ ꯃꯇꯨꯡꯗ ꯃꯁꯤꯒꯤ ꯂꯥꯏꯅꯥꯁꯦ ꯀꯟꯐꯥꯔꯝ ꯑꯣꯏꯔꯦꯅ ꯑꯩꯈꯣꯏꯗ ꯍꯥꯏꯕꯤꯔꯛꯄꯗꯒꯤ ꯑꯩꯈꯣꯏꯅ ꯑꯃꯨꯛ ꯏꯇꯩꯃꯗ ꯍꯥꯏꯖꯕꯅꯦ꯫ ꯃꯁꯤ ꯀꯔꯤꯗꯒꯤ ꯑꯣꯏꯔꯛꯄꯒꯦ ꯍꯥꯏꯕꯗꯣ ꯑꯩ ꯏꯇꯩꯃꯗ ꯃꯌꯦꯛ ꯁꯦꯡꯅ ꯍꯥꯏꯖꯒꯦ꯫ ꯏꯁ, ꯑꯣꯏꯊꯣꯛꯇ꯭ꯔꯕ ꯋꯥꯅꯤ꯫ ꯃꯄꯥꯟ ꯂꯝꯒꯤ ꯃꯤꯒ ꯁꯝꯅꯔꯨꯕꯅꯤ ꯍꯥꯏꯕꯁꯨ ꯅꯠꯇꯕ, ꯃꯄꯥꯟ ꯊꯣꯛꯇꯕꯤ ꯑꯩꯒꯤ ꯏꯆꯥꯁꯤꯕꯨ ꯗꯤꯡꯒ ꯗꯤꯡꯒ ꯂꯥꯏꯅꯥ ꯅꯥꯔꯤ ꯀꯥꯏꯅ꯫ ꯍꯥꯏꯌꯨ, ꯍꯥꯏꯌꯨ, ꯃꯌꯦꯛ ꯁꯦꯡꯅ ꯍꯥꯏꯌꯨ꯫ ꯀꯔꯤꯗꯒꯤ ꯑꯣꯏꯔꯛꯏꯕ? ꯍꯥ? ꯀꯔꯤꯗꯒꯤ ꯑꯣꯏꯔꯛꯏꯅꯣꯕ? ꯍꯥꯏꯖꯒꯦ, ꯍꯥꯏꯖꯒꯦ꯫ ꯏꯇꯩꯃ, ꯃꯨꯟꯅ ꯇꯥꯕꯤꯌꯨ꯫ ꯍꯧꯖꯤꯛꯀꯥꯟꯒꯤ ꯑꯉꯥꯡꯁꯤꯡ, ꯏꯟꯈꯠꯂꯛꯏꯕꯁꯤꯡꯁꯤꯅ ꯐꯦꯁꯕꯨꯛꯇ, ꯏꯟꯁꯇꯥꯗ ꯀꯩꯗ ꯔꯤꯜꯁ ꯅꯝꯃꯒ ꯚꯤꯗꯤꯑꯣ ꯊꯥꯒꯠꯂꯤꯅꯦꯅ ꯊꯥꯒꯠꯂꯤꯁꯦ, ꯅꯣꯡꯃꯗ 10ꯔꯛꯇꯒꯤ ꯍꯦꯟꯅ ꯚꯤꯗꯤꯑꯣꯁꯦ ꯅꯝꯃꯒ ꯊꯥꯒꯠꯂꯛꯑꯕ, ꯏꯇꯩꯃ, ꯃꯁꯤ ꯈ꯭ꯋꯥꯏꯗꯒꯤ ꯗꯦꯟꯖꯔꯅꯦ꯫ ꯌꯥꯝꯗ꯭ꯔꯕꯗ ꯃꯔꯤꯔꯛ, ꯃꯉꯥꯔꯛ, ꯇꯔꯨꯛꯔꯛ, ꯁꯤꯕꯨꯛꯇꯤ ꯀꯩꯁꯨ ꯀꯥꯏꯗꯦꯀꯣ꯫ 10ꯔꯛ ꯍꯦꯟꯈ꯭ꯔꯕ, ꯅꯨꯡꯇꯤꯒꯤ 10ꯔꯛ, 10ꯔꯛꯁꯦ ꯁꯨꯝ ꯅꯝꯈꯠꯂꯛꯑꯕ, ꯃꯤꯗꯣ ꯑꯦꯗꯤꯛ ꯆꯨꯔꯛꯀꯅꯤ꯫ ꯑꯦꯗꯤꯛꯇꯒꯤ ꯁꯨꯝ ꯂꯥꯌꯦꯡꯕꯤꯍꯧꯗ꯭ꯔꯒꯗꯤꯀꯣ, ꯃꯊꯟꯇ ꯗꯤꯡꯒ ꯗꯤꯡꯒ ꯍꯥꯏꯔꯤꯕ ꯂꯥꯏꯅꯥꯁꯦ ꯅꯥꯔꯛꯄꯒꯤ ꯆꯥꯡ ꯌꯥꯝ ꯋꯥꯡꯕꯒꯤ ꯃꯔꯝ ꯑꯣꯏꯌꯦꯕ꯫ ꯍꯥꯏꯕꯗꯤꯀꯣ, ꯉꯁꯥꯏꯒꯤ ꯃꯣꯏ ꯃꯁꯥꯁꯦ ꯅꯤꯛꯇꯅ ꯈꯣꯠꯇꯅ ꯆꯣꯡꯗꯅ ꯐꯟꯗꯅ ꯑꯗꯨꯝ ꯂꯩꯗꯅ, ꯅꯨꯡꯇꯤꯒꯤ ꯁꯨꯝ ꯇꯧꯁꯤꯜꯂꯒꯗꯤ ꯃꯣꯏꯁꯦ, ꯃꯈꯣꯏ ꯃꯅꯨꯡꯒꯤ ꯄꯥꯔꯠ ꯃꯌꯥꯝꯁꯦ ꯁꯤꯁꯨ ꯑꯗꯨꯝ ꯆꯣꯡꯉꯒ ꯑꯗꯨꯝ ꯂꯩꯕ ꯍꯥꯏꯇꯥꯔꯦ꯫ ꯑꯗꯨꯅ ꯃꯔꯝ ꯑꯣꯏꯔꯛꯏꯅꯦꯕ꯫ ꯑꯩꯅ ꯉꯁꯥꯏ ꯑꯍꯥꯟꯕꯗ ꯏꯇꯩꯃꯗ ꯍꯥꯏꯖꯔꯤꯗꯨꯅꯤ, ꯏꯇꯩꯃ ꯅꯨꯄꯤꯁꯤ ꯖꯒꯣꯏ ꯌꯥꯝꯅ ꯁꯥꯕ ꯃꯥꯜꯂꯤ ꯈꯣꯠꯂꯦꯅ꯫ ꯑꯗꯣ ꯑꯩ ꯃꯥꯒ ꯀꯩꯝꯇ ꯈꯪꯅꯔꯨꯕ ꯅꯠꯇꯦ꯫ ꯍꯥꯏꯕꯗꯤ ꯖꯒꯣꯏ ꯌꯥꯝꯅ ꯁꯥꯕ ꯍꯦꯟꯃꯜꯂꯁꯨ ꯗꯤꯡꯒ ꯗꯤꯡꯒ ꯂꯥꯏꯅꯥꯁꯦ ꯅꯥꯔꯛꯑꯦꯕ ꯏꯇꯩꯃ꯫ ꯑꯗꯨꯒꯤꯅꯤ ꯑꯩꯅ ꯍꯥꯏꯖꯔꯤꯁꯦ꯫ ꯑꯗꯨ ꯌꯥꯔꯒꯗꯤ ꯏꯇꯩꯃꯒꯤ ꯏꯆꯥꯅꯨꯄꯤꯁꯤ ꯐꯣꯟ ꯄꯥꯏꯍꯟꯕꯤꯔꯅꯨ ꯀꯣ꯫ ꯌꯥꯔꯤꯕ ꯃꯈꯩ ꯃꯥꯅ ꯀꯩꯅꯣ ꯇꯧꯗ ꯌꯥꯗꯦ ꯍꯥꯏꯔꯒꯕꯨꯗꯤ ꯇꯤꯚꯤꯕꯨꯗꯤ ꯌꯦꯡꯕ ꯌꯥꯏꯀꯣ꯫ ꯑꯗꯨꯒ ꯃꯥꯒꯤ ꯆꯣꯡꯉꯤꯁꯦ ꯁꯨꯝ ꯖꯒꯣꯏ ꯁꯥꯕꯔꯣꯝꯗ ꯁꯨꯝ ꯆꯠꯈ꯭ꯔꯅꯤ꯫ ꯆꯥꯛ ꯇꯣꯛꯑꯕ ꯃꯇꯨꯡ ꯄꯨꯡ 1ꯃꯨꯛ ꯀꯩꯃꯨꯛ ꯂꯩꯔꯒ ꯊꯥꯕꯜ ꯆꯣꯡꯒꯦꯁꯨ ꯑꯗꯨꯝ ꯆꯣꯡꯍꯜꯂꯣ ꯁꯨꯃꯥꯡꯗ꯫ ꯅꯨꯡꯗꯥꯡ ꯑꯣꯏꯒꯦꯔꯥ, ꯑꯍꯤꯡ ꯑꯣꯏꯒꯦꯔꯥ, ꯃꯥꯅ ꯆꯣꯡꯅꯤꯡꯕ, ꯃꯥꯒꯤ ꯇꯥꯏꯃꯤꯡ, ꯖꯒꯣꯏ ꯁꯥꯅꯤꯡꯕꯒꯤ ꯇꯥꯏꯃꯤꯡꯗꯣ ꯑꯗꯨꯝ ꯁꯥꯍꯜꯂꯣ, ꯀꯩꯁꯨꯝ ꯀꯥꯏꯗꯦ꯫ ꯑꯗꯣ ꯃꯥꯁꯦ ꯋꯥꯔꯛꯑꯀꯥꯟꯗ ꯇꯞ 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 ꯐꯔꯛꯀꯅꯦꯕ꯫ ꯁꯤꯒꯤ ꯍꯤꯗꯥꯛꯁꯦ ꯏꯇꯩꯃ, ꯑꯩꯈꯣꯏ ꯃꯅꯤꯄꯨꯔꯗ ꯄꯨꯊꯣꯛꯄ ꯉꯝꯗꯦꯕ, ꯃꯤ ꯋꯥ ꯉꯥꯡꯅꯔ ꯇꯣꯛꯇꯣꯏꯅꯦꯕ꯫ ꯅꯪꯅ ꯍꯥꯏꯔꯤꯕ ꯑꯅꯥꯕꯁꯤꯗꯤ ꯃꯄꯥꯟ ꯂꯝꯗ ꯅꯥꯔꯤꯕ ꯗꯤꯡꯒ ꯗꯤꯡꯒ ꯂꯥꯏꯅꯥꯗꯨꯒ ꯑꯩꯈꯣꯏ ꯃꯅꯤꯄꯨꯔꯗ ꯅꯥꯔꯤꯕ, ꯍꯥꯏꯕꯗꯤ ꯑꯩꯒꯤ ꯏꯆꯥꯅꯨꯄꯤꯗ ꯅꯥꯔꯤꯁꯤꯒ ꯃꯥꯟꯅꯗꯕ꯭ꯔꯥ ꯑꯗꯨꯗꯤ? ꯀꯥꯏꯗꯤ ꯃꯥꯟꯅꯗꯣꯏꯅꯣ ꯑꯗꯨꯗꯤ? ꯀꯩꯅꯣ ꯃꯀꯣꯛ ꯆꯥꯛꯄ꯭ꯔꯣ ꯁꯤꯕꯣ? ꯏꯇꯩꯃ, ꯑꯩꯅ ꯍꯥꯏꯁꯦ ꯒ꯭ꯌꯥꯟ ꯇꯥꯎ꯫ ꯃꯄꯥꯟ ꯂꯝꯗ ꯅꯥꯔꯤꯕ ꯑꯅꯥꯕꯗꯨꯒ ꯑꯩꯈꯣꯏ ꯃꯅꯤꯄꯨꯔꯗ ꯅꯥꯔꯤꯁꯤꯒ ꯃꯥꯟꯅꯗꯦ ꯋꯥꯅꯤ꯫ ꯑꯩꯈꯣꯏ ꯃꯅꯤꯄꯨꯔꯗ ꯅꯥꯔꯤꯁꯤꯅꯅꯦ, ꯔꯤꯜꯁ ꯅꯝꯕ ꯍꯦꯟꯃꯟꯕꯒꯤ ꯂꯥꯏꯅꯥ, ꯑꯗꯨꯒꯤ ꯃꯃꯤꯡ ꯗꯤꯡꯒ ꯗꯤꯡꯒ꯫ ꯈꯪꯉꯕ? ꯅꯆꯥꯅꯨꯄꯤꯁꯦ ꯔꯤꯜꯁ ꯅꯝꯕ ꯌꯥꯝ ꯍꯦꯟꯃꯜꯂꯦꯕ꯫ ꯅꯝꯍꯜꯂꯨꯔꯅꯨ ꯃꯇꯨꯡ, ꯐꯍꯟꯒꯦ ꯍꯥꯏꯔꯗꯤꯀꯣ꯫ ꯏꯇꯩꯃꯣꯏꯅ ꯂꯥꯏꯌꯦꯡꯕꯤꯍꯧꯗꯕꯩꯅꯦ ꯉꯟꯇꯥꯅ꯫ ꯑꯦꯗꯤꯛ ꯆꯨꯏ ꯈꯪꯉꯗꯤ, ꯑꯦꯗꯤꯛ ꯆꯨꯔꯤꯗꯨꯒꯤ ꯃꯔꯝꯗꯣ ꯀꯔꯤꯅꯣ, ꯀꯃꯥꯏꯅ ꯐꯍꯟꯁꯤꯒꯦꯅ ꯈꯟꯅꯕꯤꯔꯝꯃꯒꯗꯤ ꯁꯤ ꯂꯥꯏꯅꯥꯁꯦ ꯅꯥꯔꯝꯈꯤꯗ꯭ꯔꯣꯕ? ꯁꯤꯗꯤ ꯌꯥꯝ ꯊꯤꯅ ꯍꯦꯟꯃꯜꯂꯒ ꯂꯥꯛꯑꯦ꯫ ꯑꯗꯨꯅꯅꯦ꯫ ꯑꯗꯨꯗꯤ ꯏꯕꯨꯡꯉꯣ ꯗꯣꯛꯇꯔ, ꯑꯩꯒꯤ ꯏꯆꯥꯅꯨꯄꯤꯅ ꯅꯥꯔꯤꯁꯤ ꯃꯅꯤꯄꯨꯔꯒꯤ ꯗꯤꯡꯒ ꯗꯤꯡꯒ ꯂꯥꯏꯅꯥ ꯇꯥꯔꯦꯅꯦ, ꯔꯤꯜꯁ ꯑꯦꯗꯤꯛ ꯆꯨꯕꯒꯤ ꯂꯥꯏꯅꯥ꯫ ꯑꯁ, ꯅꯍꯥꯟꯅ ꯂꯥꯏꯌꯦꯡꯖꯔꯝꯃꯗꯤ ꯁꯤꯒꯤ ꯐꯤꯕꯝꯁꯦ ꯇꯥꯔꯝꯃꯣꯏꯗꯕꯅꯤ꯫ ꯅꯤꯡꯉꯝꯃꯛꯈꯤꯗ꯭ꯔꯦꯗꯀꯣ ꯑꯣꯟꯊꯣꯛꯅ꯫ ꯏꯇꯩꯃ, ꯃꯊꯥ ꯀꯩꯝ ꯁꯥꯕꯤꯔꯨꯅꯨ, ꯑꯩꯈꯣꯏ ꯂꯩꯔꯤꯁꯤꯗꯤ꯫ ꯇꯧꯕꯇꯕꯨ ꯑꯩꯈꯣꯏꯅ ꯇꯧꯕꯤꯌꯨ ꯈꯣꯠꯄꯤꯌꯨꯅ ꯍꯥꯏꯕ ꯑꯗꯨ ꯈꯛꯇꯪ ꯇꯧꯕꯤꯕ ꯇꯥꯔꯦ꯫ ꯑꯩꯈꯣꯏꯅ ꯍꯥꯏꯕ ꯋꯥꯁꯦ ꯏꯇꯩꯃꯣꯏꯅ ꯌꯥꯝꯅ ꯂꯨꯝꯅ ꯂꯧꯕꯤꯕ, ꯑꯗꯨꯒ ꯊꯕꯛꯇ ꯑꯣꯟꯊꯣꯛꯄꯤꯕ, ꯑꯗꯨ ꯑꯣꯏꯇꯥꯔꯒꯗꯤ ꯏꯇꯩꯃꯒꯤ ꯏꯆꯥꯅꯨꯄꯤꯁꯦ ꯌꯥꯝ ꯊꯨꯅ ꯐꯒꯠꯂꯛꯀꯅꯤ꯫ ꯑꯗꯣ ꯏꯇꯩꯃ, ꯏꯆꯥꯅꯨꯄꯤꯅ ꯆꯣꯡꯉꯤꯕ ꯐꯜꯂꯤꯕ ꯇꯧꯔꯤꯕ ꯃꯌꯥꯝꯁꯤꯗꯤ ꯃꯥꯒꯤ ꯁꯤꯡꯂꯤ ꯅꯥꯎꯔꯤꯁꯦ ꯂꯣꯏ ꯁꯣꯟꯊꯔꯛꯑꯒꯗꯤ ꯃꯁꯥꯁꯦ ꯌꯥꯝ ꯁꯣꯛꯑꯅꯤ꯫ ꯁꯤꯡꯂꯤ ꯅꯥꯎꯔꯤꯁꯦ ꯀꯟꯈꯠꯅꯕ ꯑꯩ ꯏꯟꯖꯦꯛꯁꯟ ꯑꯃ ꯀꯥꯞꯆꯒꯦ꯫ ꯀꯩꯅꯣꯅꯤ, ꯏꯆꯝ ꯆꯝꯕ ꯚꯤꯇꯥꯃꯤꯟꯅꯤꯗ꯫ ꯁꯤꯁꯇꯔꯗ ꯀꯥꯞꯍꯟꯒꯦ꯫ ꯁꯤꯁꯇꯔ, ꯏꯕꯦꯝꯃꯁꯦ ꯏꯟꯖꯦꯛꯁꯟ ꯑꯝꯇ ꯀꯥꯞꯄꯤꯌꯨꯕ꯫ ꯑꯗꯨꯒꯤ ꯚꯤꯇꯥꯃꯤꯟꯗꯣ꯫ ꯍꯣꯏ꯫ ꯁꯦꯔꯤꯟꯁꯇꯣ ꯈꯔ ꯆꯥꯎꯕ ꯑꯃ ꯀꯥꯞꯁꯜꯂꯨ꯫ ꯅꯤꯡꯒꯣꯡꯗ ꯆꯥꯎ ꯊꯤꯜꯂꯒ꯫ ꯇꯧꯔꯣ, ꯇꯧꯔꯣ꯫ ꯁꯤꯔꯦ, ꯋꯥꯟꯗꯔꯦꯗ꯫ ꯏꯟꯖꯦꯛꯁꯟ ꯑꯝꯇ ꯀꯥꯞꯈꯤꯁꯦ꯫ ꯑꯩꯅ ꯅꯥꯔꯤꯕ ꯑꯅꯥꯕꯁꯦ ꯗꯤꯡꯒ ꯗꯤꯡꯒ ꯂꯥꯏꯅꯥꯅꯦ꯫ ꯖꯒꯣꯏ ꯁꯥꯕ ꯅꯠꯇꯦ ꯑꯩꯒꯤꯁꯦ꯫ ꯍꯦ, ꯃꯤꯅ ꯅꯥꯔꯒ ꯅꯪꯅ ꯅꯣꯛꯏꯗꯣ ꯀꯩꯒꯤꯅꯣ? ꯅꯣꯛꯇ꯭ꯔꯗꯤ ꯀꯩꯅꯣ? ꯅꯪꯒꯤ ꯅꯑꯣꯡ ꯅꯇꯧꯗꯨꯗꯕꯨ ꯀꯅꯥꯅ ꯅꯣꯛꯅꯤꯡꯉꯣꯏꯗꯣꯏꯅꯣ? ꯉꯁꯥꯏꯗꯩꯅꯦ ꯅꯪꯅ ꯁꯥꯔꯤꯕ ꯖꯒꯣꯏꯗꯣ꯫ ꯑꯩꯅꯦ ꯄꯦꯜꯂꯦ ꯅꯪ ꯎꯕꯗ꯫ ꯁꯤꯕꯨ ꯑꯅꯥꯕꯅꯦꯌꯦ ꯖꯒꯣꯏ ꯁꯥ ꯂꯩꯔꯤꯁꯦ꯫ ꯁꯤꯔꯦꯗ ꯑꯩ ꯅꯣꯛꯄꯗ꯫ ꯍꯦ, ꯑꯩꯒꯤꯁꯦ ꯖꯒꯣꯏ ꯁꯥꯕ ꯅꯠꯇꯦ ꯈꯪꯕ꯭ꯔꯥ? ꯅꯥꯔꯤꯅꯦ ꯅꯥꯔꯤꯕ꯫ ꯅꯪꯅ ꯑꯩ ꯑꯣꯏꯔꯝꯃꯗꯤꯅꯦ ꯈꯪꯒꯗꯕꯅꯦ꯫ ꯇꯧꯁꯟꯅꯕꯅꯦ ꯇꯧꯁꯟꯅꯕ ꯅꯠꯇꯦ ꯍꯥꯏꯕꯗꯣ꯫ ꯍꯣꯏꯁꯦ, ꯍꯣꯏꯁꯦ, ꯏꯟꯖꯦꯛꯁꯟ ꯑꯃ ꯀꯥꯞꯀꯦ ꯅꯤꯡꯒꯣꯡꯗ꯫ ꯁꯣꯟꯊꯣꯔꯛꯑꯣ꯫ ꯅꯤꯡꯒꯣꯡ ꯍꯥꯏꯗꯤ ꯀꯩꯅꯣ? ꯀꯩꯅꯣ ꯅꯤꯡꯒꯣꯡ ꯑꯗꯤ? ꯑꯩ ꯈꯪꯗꯦ꯫ ꯍꯣ, ꯅꯤꯡꯒꯣꯡ ꯍꯥꯏꯗꯤꯅꯦ, ꯅꯪꯅ ꯔꯤꯜꯁ ꯇꯧꯕꯗ ꯍꯦꯛ ꯍꯦꯛ ꯅꯤꯛꯄꯗꯣ, ꯊꯨꯟꯗꯣ꯫ ꯑꯣꯟꯊꯣꯔꯛꯑꯣ, ꯁꯣꯟꯊꯣꯔꯛꯑꯣ꯫ ꯀꯥꯞꯇꯣꯔꯤꯅꯤ꯫ ꯏꯟꯖꯦꯛꯁꯟ ꯑꯆꯧꯕꯅꯦ ꯑꯩꯅ ꯀꯥꯞꯇꯣꯏꯁꯦ, ꯈꯪꯉꯕ? ꯔꯤꯜꯁꯇꯣ ꯌꯥꯝ ꯅꯝꯅꯤꯡꯉꯣ꯫ ꯔꯤꯜꯁ ꯌꯥꯝ ꯅꯝꯕꯩꯅꯦ ꯅꯪꯅ ꯅꯥꯔꯤꯕ ꯂꯥꯏꯅꯥꯗꯣ, ꯈꯪꯉꯕ? ꯑꯣꯟꯊꯣꯔꯛꯑꯣ, ꯑꯣꯟꯊꯣꯔꯛꯑꯣ, ꯁꯣꯝꯗ ꯑꯣꯟꯊꯣꯔꯛꯑꯣ꯫ ꯑꯗꯣ ꯁꯤꯁꯇꯔ, ꯅꯥꯗꯕꯤꯗꯗꯤ ꯀꯥꯞꯄꯤꯌꯨꯀꯣ꯫ ꯑꯩ ꯃꯇꯨꯡ ꯃꯅꯥꯎ ꯔꯤꯜꯁ ꯅꯝꯃꯔꯣꯏꯕ꯫ ꯑꯩ ꯍꯤꯗꯥꯛꯀ ꯀꯥꯞꯄ ꯂꯥꯏꯔꯤ꯫ ꯋꯥꯟꯗꯒꯦ, ꯑꯝꯇ ꯅꯣꯛꯈꯤꯒꯦ꯫ ꯑꯩ ꯔꯤꯜꯁꯀ ꯑꯝꯇ ꯅꯝꯖꯔꯔꯣꯏ, ꯅꯤꯛꯁꯨ ꯅꯤꯛꯑꯔꯣꯏ꯫ ꯑꯩ ꯇꯣꯛꯑꯒꯦꯕ꯫ ꯄꯦꯜꯂꯕꯅꯦ꯫ ꯅꯤꯛꯄꯁꯦ ꯁꯨꯝ ꯍꯦꯟꯖꯤꯜꯂꯛꯏꯅꯦ ꯁꯤꯗꯤ꯫ ꯑꯁ! ꯃꯌꯥꯝ, ꯑꯩꯅ ꯃꯌꯥꯝꯒꯤ ꯃꯐꯝꯗꯅꯦ ꯀꯔꯤꯒꯨꯝꯕ ꯈꯔ ꯍꯥꯏꯖꯒꯦ꯫ ꯔꯤꯜꯁ ꯅꯝꯃꯁꯨꯅꯦ, ꯌꯥꯝꯅ ꯑꯣꯚꯔꯗ ꯅꯝꯕꯤꯒꯅꯨ꯫ ꯅꯣꯡꯃꯒꯤ ꯑꯅꯤ ꯑꯍꯨꯝꯗꯪ ꯅꯝꯕꯤꯌꯨ꯫ 10ꯒꯤ ꯃꯊꯛꯇꯤ ꯂꯥꯟꯕꯤꯒꯅꯨꯀꯣ꯫ ꯑꯩꯒꯤ ꯏꯆꯥꯅꯨꯄꯤꯗ ꯇꯥꯔꯤꯕ ꯗꯁꯥꯁꯦ ꯑꯩ ꯃꯌꯥꯝꯒꯤ ꯃꯐꯝꯗ ꯇꯥꯍꯟꯖꯅꯤꯡꯗꯦ꯫ ꯃꯅꯤꯄꯨꯔꯒꯤ ꯗꯤꯡꯒ ꯗꯤꯡꯒ ꯂꯥꯏꯅꯥꯁꯦ ꯑꯩꯒꯤ ꯏꯆꯥꯅꯨꯄꯤꯗꯪ ꯅꯥꯍꯜꯂꯁꯤ꯫ ꯑꯗꯨꯅꯦ ꯊꯨꯅ ꯐꯕꯁꯨ ꯑꯣꯏꯔꯒꯦ꯫ ꯃꯌꯥꯝꯗꯤ ꯅꯥꯕꯤꯒꯅꯨꯀꯣ꯫ ꯃꯌꯥꯝꯒꯤ ꯃꯐꯝꯗꯅꯦ ꯅꯥꯗꯅꯕ ꯃꯥꯡꯖꯧꯅꯅ ꯑꯩꯅ ꯃꯌꯥꯝꯒꯤ ꯃꯐꯝꯗ ꯐꯣꯡꯗꯣꯛꯏꯁꯤꯅꯤ꯫ ꯃꯌꯥꯝ ꯆꯦꯛꯁꯤꯟꯕꯤꯌꯨ ꯗꯤꯡꯒ ꯗꯤꯡꯒ ꯂꯥꯏꯅꯥꯗꯒꯤ꯫ ꯂꯣꯏꯁꯤꯜꯂꯛꯄꯗ ꯃꯌꯥꯝ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ꯫ ꯑꯗꯨꯒ ꯚꯤꯗꯤꯑꯣ ꯑꯁꯤꯕꯨ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯁꯨ ꯀꯥꯎꯕꯤꯒꯅꯨ꯫